ꯑꯁꯣꯟꯕ ꯖꯤꯕꯅ ꯁꯥꯗꯣꯡ ꯇꯧꯕ ꯃꯤꯍꯧꯕ, ꯑꯆꯦꯡꯕ ꯇꯥꯟꯖꯥ ꯉꯥꯏꯕ, ꯑꯁꯣꯟꯕ ꯖꯤꯕꯕꯨ ꯇꯨꯍꯠꯄ꯫ ꯌꯨꯝ ꯃꯅꯨꯡ ꯑꯁꯤꯗ ꯐꯥꯎ ꯑꯀꯤ ꯑꯈꯪꯅ ꯊꯜꯂꯕ ꯂꯩꯅꯥꯒꯤ ꯃꯐꯝꯗꯗꯤ ꯈꯦꯠꯅꯕ ꯂꯩꯔꯝꯗ꯭ꯔꯦ꯫ ꯃꯥꯒꯤ ꯍꯛꯆꯥꯡꯗ ꯁꯣꯛꯂꯛꯂꯤꯕ ꯈꯨꯠꯇꯣ ꯃꯤꯍꯧ ꯆꯥꯕ ꯈꯨꯠꯅꯤ꯫ ꯁꯅꯝꯕ ꯅꯣꯛꯇꯨꯅ ꯌꯦꯡꯂꯝꯃꯤ, ꯈꯂꯛ ꯆꯥꯎꯕ ꯃꯤꯠꯌꯦꯡꯗꯣ꯫ ꯀꯩꯗꯧꯔꯤꯕ ꯅꯨꯃꯤꯗꯥꯡꯁꯤꯗ ꯌꯨꯝꯁꯤꯗꯗꯤ ꯂꯩꯅꯥ ꯈꯪꯗꯦ꯫ ꯁꯣꯔ ꯃꯄꯤ ꯍꯣꯟꯗꯨꯅ ꯂꯩꯅꯥꯗꯤ ꯐ꯭ꯂꯣꯔꯗꯨꯗ ꯐꯝꯂꯤ꯫ ꯑꯀꯤ ꯇꯨꯖꯨꯡꯕꯅ ꯊꯜꯂꯕ ꯃꯤꯠꯁꯅꯥ ꯑꯅꯤꯗꯨꯅꯁꯨ ꯌꯦꯡꯂꯤ ꯃꯥꯒꯤ ꯃꯥꯡꯗ ꯂꯩꯔꯤꯕ ꯃꯤꯁꯛ ꯑꯗꯨꯗ꯫ ꯁꯅꯝꯕ ꯎꯁꯤꯠꯇꯅ ꯍꯥꯏꯔꯛꯏ꯫ ꯑꯗꯨꯛ ꯊꯣꯠꯈ꯭ꯔꯕ ꯎꯟꯁꯥꯗꯨꯗ ꯃꯅꯤꯜ ꯀꯥꯔꯤꯕ ꯑꯁꯥꯕ ꯃꯍꯤꯗꯨꯅ ꯆꯣꯡꯈ꯭ꯔꯤꯕꯗꯣ ꯍꯤꯗꯥꯛ ꯍꯥꯞꯁꯤꯗꯅ ꯂꯩꯅꯥ, ꯅꯪꯕꯨ ꯑꯅꯥꯕꯒ ꯐꯥꯎꯗ꯭ꯔꯕꯣ? ꯋꯥꯍꯩꯗꯨꯗ ꯈꯪꯉꯤ, ꯏꯃꯨꯡꯁꯤꯗ ꯃꯥꯒꯤꯅꯤ ꯍꯥꯏꯅ, ꯃꯥꯒꯤ ꯏꯃꯨꯡ ꯃꯅꯨꯡꯅꯤ ꯍꯥꯏꯅ ꯂꯩꯔꯤꯕ ꯃꯃꯥ ꯃꯄꯥ, ꯃꯆꯦ ꯑꯁꯤꯅ ꯃꯥꯒꯤꯗꯃꯛ ꯀꯩꯁꯨ ꯇꯧꯕꯤꯗꯕ, ꯏꯃꯨꯡꯁꯤꯒꯤ ꯃꯤ ꯑꯣꯏꯅ ꯐꯥꯎ ꯁꯤꯡꯊꯥꯕꯤꯗꯕ, ꯃꯇꯝ ꯈꯨꯗꯤꯡꯗ ꯇꯥꯊꯤ ꯇꯥꯊꯤꯗ ꯆꯩꯕꯤꯕ, ꯃꯌꯥꯝꯁꯤꯅ ꯂꯝꯂꯥꯟꯕ ꯃꯤ ꯑꯃꯅꯁꯨ ꯃꯉꯣꯟꯗ ꯎꯁꯤꯠꯇꯕꯅꯤ ꯍꯥꯏꯕ ꯂꯩꯅꯥ ꯈꯪꯉꯤ꯫ ꯄꯨꯝꯅꯃꯛꯁꯦ ꯈꯟꯖꯤꯜꯂꯨꯕꯗ ꯃꯥ ꯁꯣꯔ ꯐꯨꯟꯒꯠꯂꯤ, ꯄꯦꯟꯗꯕꯁꯤꯅ꯫ ꯑꯋꯥꯕꯅ ꯍꯦꯟꯖꯤꯜꯂꯛꯏ, ꯆꯩꯅꯥꯁꯨ ꯄꯤꯕ ꯍꯧꯔꯛꯏ꯫ ꯃꯥꯒꯤ ꯄꯣꯊꯥꯐꯝ ꯂꯩꯇꯦ꯫ ꯃꯁꯥ ꯊꯛ ꯊꯛ ꯅꯤꯛꯇꯨꯅ ꯂꯩꯔꯤꯕꯤ ꯅꯨꯄꯤ ꯑꯗꯨꯒꯤ ꯃꯅꯥꯛꯇ ꯑꯃꯨꯛꯁꯨ ꯅꯣꯛꯈꯤ ꯅꯣꯛꯈꯤ ꯈꯣꯡ ꯊꯥꯡꯖꯤꯜꯂꯛꯏ ꯁꯅꯝꯕ꯫ ꯇꯔꯪ ꯆꯠꯄ ꯍꯧꯔꯛꯂꯦ ꯂꯩꯅꯥꯗꯤ꯫ ꯃꯃꯤꯠꯇ ꯎꯔꯛꯏ ꯍꯧꯈ꯭ꯔꯕ ꯃꯇꯝ ꯑꯃꯒꯤ ꯇꯥꯡꯀꯛ꯫ ꯁꯪ ꯁꯪ ꯎꯔꯛꯏ ꯃꯥꯅ ꯃꯅꯤꯄꯨꯔꯗ ꯁꯨꯇꯤ ꯊꯣꯔꯛꯄ ꯇꯥꯡꯀꯛ ꯑꯃ꯫ ꯃꯇꯝꯗꯣ ꯂꯩꯅꯥ ꯀ꯭ꯂꯥꯁ 12 ꯀꯥꯔꯤ꯫ ꯑꯅꯝ ꯀꯟꯕꯤ ꯃꯅꯤꯡ ꯈꯔ ꯇꯧꯔꯛꯄꯤ ꯂꯩꯅꯥꯗꯤ ꯏꯃꯨꯡꯁꯤꯒꯤ ꯑꯔꯣꯟꯕ ꯋꯥ ꯂꯣꯠꯁꯤꯟꯅꯕ ꯈꯪꯍꯟꯗꯅꯕ ꯍꯣꯠꯅꯩ꯫ ꯑꯗꯨꯅ ꯃꯥꯕꯨ ꯃꯅꯤꯄꯨꯔꯒꯤ ꯋꯥꯡꯃꯗ ꯊꯝꯕꯤꯔꯛꯏ꯫ ꯃꯆꯥ ꯑꯁꯤꯃ ꯂꯩ ꯍꯥꯏꯕ ꯐꯥꯎ ꯃꯌꯥꯝꯗ ꯇꯥꯛꯊꯣꯛꯇꯅ ꯊꯝꯂꯛꯂꯤꯕꯤ ꯂꯩꯅꯥꯅꯤ꯫ ꯃꯄꯥꯕꯨꯡ ꯏꯕꯨꯡꯉꯣ ꯍꯦꯝꯆꯥꯟ ꯚꯣꯠ ꯂꯦꯞꯇ꯭ꯔꯤ꯫ ꯑꯗꯨꯕꯨ ꯁꯅꯝꯕꯒꯤ ꯐꯦꯃꯤꯂꯤꯒꯗꯤ ꯅꯛꯁꯤꯟꯅꯔꯕ ꯃꯇꯝꯅꯤ꯫ ꯅꯣꯡꯂꯩ ꯅꯨꯡꯁꯤꯠꯁꯨ ꯇꯧꯏ ꯅꯨꯃꯤꯠꯇꯣ꯫ ꯂꯩꯅꯥ ꯑꯥꯔꯇꯤꯀꯜ ꯑꯃ ꯊꯋꯥꯏ ꯌꯥꯎꯅ ꯄꯥꯔꯤ꯫ ꯖꯔꯅꯦꯂꯤꯁꯀꯤ ꯏꯍꯨꯜ ꯃꯇꯝꯁꯤꯗꯒꯤ ꯐꯥꯎꯔꯕꯅꯤ ꯂꯩꯅꯥꯗꯤ꯫ ꯑꯈꯝ ꯆꯪꯂꯛꯑꯝꯃꯤ ꯄꯨꯡꯈꯥꯏꯃꯨꯛꯀꯤ ꯃꯃꯥꯡꯗ꯫ ꯑꯗꯨꯕꯨ ꯈꯪꯍꯧꯗ ꯂꯩꯅꯥꯒꯤ ꯃꯆꯤꯟ ꯈꯪꯃꯦꯟ ꯃꯦꯜꯂꯛꯈꯤ ꯀꯅꯥꯒꯨꯝꯕ ꯑꯃꯅ ꯇꯨꯡꯗꯒꯤ꯫ ꯂꯥꯎꯕꯁꯨ ꯉꯝꯗ ꯄꯥꯈꯠꯄꯒ ꯊꯨꯀꯠꯄꯒ ꯂꯩꯅꯥ ꯒ꯭ꯌꯥꯟ ꯉꯥꯎꯈꯤ꯫ ꯐ꯭ꯔꯤꯡ ꯐ꯭ꯔꯤꯡ ꯆꯣꯡꯉꯤ꯫ ꯐꯤꯔꯨꯞ ꯈꯨꯝꯕ ꯅꯨꯄꯥ ꯑꯃꯅ ꯃꯥꯕꯨ ꯅꯝꯖꯥ ꯅꯝꯊꯦꯛꯅꯗ ꯑꯃꯨꯛ ꯍꯣꯠꯅꯔꯤ꯫ ꯑꯍꯤꯡꯗꯨꯗ ꯑꯗꯨꯁꯨ ꯅꯨꯄꯤ ꯃꯁꯥꯃꯛꯀꯤ ꯀꯥ ꯑꯗꯨꯃꯛꯇꯗ꯫ ꯃꯁꯥ ꯀꯟꯖꯅꯕ ꯍꯣꯠꯅꯕꯗ ꯂꯩꯅꯥ ꯃꯐꯝ ꯃꯔꯥꯡ ꯈꯪꯗꯦ꯫ ꯅꯨꯄꯥ ꯑꯗꯨꯁꯨ ꯃꯁꯛ ꯎꯗꯦ꯫ ꯑꯗꯨꯕꯨ ꯍꯣꯠꯅꯩ, ꯂꯩꯅꯥ ꯃꯁꯥꯗꯣ ꯃꯨꯛꯇꯨꯅ ꯅꯥꯟꯊꯣꯛꯅꯕ ꯍꯣꯠꯅꯩ꯫ ꯀꯟꯅ ꯀꯟꯅꯁꯨ ꯀꯧꯏ꯫ ꯃꯃꯥ ꯑꯃꯁꯨꯡ ꯃꯆꯦꯕꯨ ꯀꯟꯅ ꯀꯟꯅ ꯀꯧꯖꯩ꯫ ꯃꯥꯏꯈꯨꯝꯗꯣ ꯅꯝꯗꯅꯗꯤ ꯆꯤꯡꯊꯣꯛꯈꯤ꯫ ꯂꯩꯅꯥꯅ ꯉꯝꯗꯨꯅ ꯃꯤꯀꯨꯞꯇꯨꯗ ꯎꯈꯤꯕ ꯁꯛꯇꯝ ꯑꯗꯨꯃꯛꯅꯤ ꯉꯁꯤꯒꯤ ꯃꯤꯠꯃꯥꯡꯁꯤꯗꯁꯨ ꯎꯔꯤꯕ꯫ ꯁꯅꯝꯕꯅꯤ ꯀꯧꯖꯩ ꯍꯥꯏꯕꯇꯅꯤ꯫ ꯅꯨꯃꯤꯠꯇꯨꯗ ꯁꯅꯝꯕꯗ ꯏꯃꯨꯡꯁꯤꯅ ꯀꯔꯤꯒꯨꯝꯕ ꯃꯈꯜ ꯑꯃꯠꯇꯒꯤ ꯋꯥꯍꯩ ꯑꯃꯐꯥꯎ ꯍꯥꯏꯈꯤꯗꯦ꯫ ꯑꯀꯤ ꯇꯨꯖꯨꯡꯈꯤꯕ ꯃꯌꯥꯝꯗꯨꯅ ꯉꯁꯤ ꯐꯥꯎꯕ ꯂꯩꯅꯥ ꯃꯥꯒꯤ ꯍꯛꯆꯥꯡꯗ ꯀꯅꯥꯒꯨꯝꯕ ꯑꯃꯅ ꯁꯣꯛꯂꯛꯄ, ꯊꯦꯡꯂꯛꯄꯒ ꯌꯥꯝꯅ ꯈꯪꯒꯜꯂꯤ, ꯄꯥꯈꯠꯄ, ꯊꯨꯀꯠꯄꯅ ꯍꯥꯜꯂꯤ꯫ ꯅꯨꯃꯤꯠ ꯑꯗꯨꯗꯁꯨ ꯂꯩꯅꯥ ꯃꯥꯅ ꯉꯝꯗꯨꯅ ꯔꯨꯝ ꯑꯗꯨꯗꯒꯤ ꯀꯟꯅ ꯆꯦꯟꯊꯣꯔꯛꯈꯤ꯫ ꯁꯅꯝꯕꯕꯨ ꯏꯟꯊꯣꯛꯂꯝꯗꯨꯅ ꯌꯨꯝꯗꯨꯗ ꯍꯤꯡꯆꯥꯕ ꯁꯥꯗꯨꯅ ꯂꯩꯔꯤꯕ ꯁꯅꯝꯕꯁꯨ ꯇꯥꯟꯅꯔꯛꯈꯤ꯫ ꯑꯍꯧꯕ ꯃꯌꯥꯏ ꯀꯥꯗꯨꯗ ꯄꯨꯟꯅ ꯐꯝꯂꯝꯕ ꯃꯃꯥ, ꯃꯄꯥ, ꯃꯆꯦ ꯂꯩꯅꯥꯗ ꯂꯣꯏꯅ ꯌꯦꯡꯉꯤ꯫ ꯇꯨꯡꯗ ꯃꯔꯥꯜ ꯂꯩꯔꯕꯁꯨ ꯑꯀꯤꯕ ꯂꯩꯇ ꯂꯦꯞꯂꯤꯕ ꯁꯅꯝꯕꯗꯁꯨ ꯌꯦꯡꯂꯤ꯫ ꯃꯃꯥ ꯍꯤꯌꯥꯏꯅꯨ ꯂꯩꯅꯥꯒꯤ ꯃꯅꯥꯛ ꯆꯪꯁꯤꯜꯂꯒ ꯃꯄꯥꯝꯕꯣꯝ ꯄꯥꯏꯗꯨꯅ ꯇꯞꯅ ꯍꯪꯉꯤ, "ꯀꯩꯗꯧꯔꯦ? ꯅꯕꯨꯡꯗ ꯀꯔꯤ ꯇꯧꯔꯨꯔꯦ?" ꯋꯥꯉꯥꯡꯗꯨꯗ ꯂꯩꯅꯥꯒꯤ ꯊꯃꯣꯏ ꯁꯣꯛꯈꯤꯕꯅꯤ꯫ ꯄꯤꯔꯥꯡ ꯊꯥꯡꯕ ꯃꯃꯤꯠꯇꯨꯅ ꯌꯦꯡꯈꯤ ꯃꯃꯥꯗ, "ꯀꯔꯤꯅꯣ ꯏꯃꯥ ꯅꯪꯅ ꯍꯥꯏꯔꯤꯕꯗꯣ?" ꯃꯇꯥꯒꯨꯝ꯫ ꯆꯤꯝꯕꯥꯜ ꯑꯅꯤꯗꯨꯁꯨ ꯀꯥꯈꯠꯂꯤ, ꯑꯗꯨꯕꯨ ꯃꯈꯣꯜ ꯊꯣꯛꯄ ꯉꯝꯗꯦ꯫ ꯁꯅꯝꯕ ꯅꯣꯛꯏ, ꯎꯁꯤꯠꯇꯕ ꯃꯤꯅꯣꯛ ꯑꯃ꯫ ꯋꯥꯈꯜ ꯊꯣꯛꯈꯤꯗꯦ ꯅꯨꯃꯤꯠꯇꯨꯗ ꯏꯃꯨꯡꯗꯨꯅ ꯃꯆꯥꯅꯨꯄꯤ ꯑꯣꯏꯔꯤꯕ ꯂꯩꯅꯥꯒꯤꯗꯃꯛ ꯀꯔꯤꯒꯤ ꯋꯥꯍꯩ ꯑꯀꯟꯕ ꯑꯃꯐꯥꯎ ꯍꯥꯏꯗ꯭ꯔꯤꯕꯅꯣ? ꯉꯁꯤ ꯐꯥꯎꯕ ꯈꯪꯗꯦ ꯂꯩꯅꯥ꯫ ꯑꯗꯨꯒꯨꯝꯅ ꯉꯁꯤꯁꯨ ꯂꯩꯁꯥ ꯃꯄꯨꯡ ꯐꯥꯔꯛꯂꯕ ꯂꯩꯅꯥꯒꯤ ꯃꯁꯥ ꯁꯣꯛꯅꯕ ꯍꯣꯠꯅꯔꯤ꯫ ꯅꯝꯖꯥ ꯅꯝꯊꯦꯛꯅꯅꯕ ꯍꯣꯠꯅꯈꯤꯕ ꯊꯧꯗꯣꯛ ꯑꯁꯤꯈꯛ ꯅꯠꯇꯦ ꯂꯩꯅꯥꯅ ꯊꯦꯡꯅꯈꯤꯕ ꯑꯀꯤꯕ ꯊꯧꯗꯣꯛ꯫ ꯂꯩꯔꯤ ꯃꯥꯒꯤ ꯏꯃꯨꯡꯅ ꯑꯣꯠꯅꯩꯈꯤꯕꯒꯤ ꯑꯀꯟꯕ ꯌꯥꯊꯪ ꯀꯌꯥꯒꯤ ꯃꯤꯆꯩ꯫ ꯃꯃꯤꯠꯇ ꯁꯪ ꯁꯪ ꯎꯔꯛꯏ ꯍꯧꯈ꯭ꯔꯕ ꯃꯇꯝꯗꯨꯒꯤ ꯊꯧꯗꯣꯛꯇꯣ꯫ ꯂꯩꯅꯥ ꯃꯃꯤꯠ ꯎꯏꯁꯤꯜꯂꯤ, ꯀꯟꯅ ꯀꯟꯅ ꯂꯥꯎꯏ꯫ ꯑꯗꯨꯕꯨ ꯃꯥ ꯒ꯭ꯌꯥꯟ ꯇꯥꯔꯕꯁꯨ ꯏꯉꯥꯎ ꯉꯥꯎꯔꯦ, ꯑꯀꯤꯕꯗꯨꯅ ꯍꯦꯟꯈꯤꯕꯅ꯫ ꯃꯇꯝꯗꯨꯗꯁꯨ ꯃꯥꯒꯤ ꯃꯤꯆꯪ ꯂꯩꯈꯤꯗꯦ꯫ ꯃꯤꯀꯨꯞꯁꯤꯗꯁꯨ ꯃꯥꯒꯤ ꯀꯅꯥ ꯊꯣꯔꯛꯀꯅꯤ ꯍꯥꯏꯅ ꯀꯤꯖꯕ ꯍꯦꯟꯈꯤꯕꯅꯤ꯫ "ꯁꯅꯝꯕ!" ꯁꯔꯝ ꯆꯠ ꯆꯠꯄ ꯅꯨꯄꯥꯗꯣ ꯃꯃꯥꯏ ꯈꯪꯂꯩ ꯂꯩꯊꯣꯛꯇꯨꯅ ꯌꯦꯡꯉꯤ꯫ ꯍꯤꯌꯥꯏꯅꯨ ꯂꯦꯞꯂꯝꯃꯤ꯫ ꯁꯣꯔ ꯃꯄꯤ ꯍꯣꯟ, ꯃꯃꯥꯏ ꯃꯃꯤꯠ ꯄꯤꯔꯥꯡꯅ ꯏꯆꯣꯠ ꯆꯣꯠ, ꯂꯩꯅꯥ ꯐꯨꯛ ꯍꯧꯒꯠꯇꯨꯅ ꯃꯃꯥꯒꯤ ꯃꯅꯥꯛ ꯆꯪꯁꯤꯜꯂꯤ꯫ "ꯏꯃꯥ, ꯅꯈꯣꯏꯅ ꯇꯧꯔꯤꯁꯦ ꯀꯩꯅꯣ? ꯁꯔꯝ ꯆꯠ ꯆꯠꯄ ꯅꯨꯄꯥ ꯑꯁꯤꯕꯨ ꯏꯃꯨꯡꯁꯤꯗ ꯍꯟꯖꯤꯟ ꯍꯟꯖꯤꯟ ꯄꯨꯁꯤꯟꯗꯨꯅ ꯊꯝꯕꯒꯤ ꯃꯔꯝꯁꯦ ꯀꯩꯅꯣ, ꯏꯃꯥ? ꯃꯥꯅ ꯇꯧꯔꯤ ꯃꯌꯥꯝꯁꯦ ꯅꯈꯣꯏꯅ ꯌꯦꯡꯗꯨꯅ ꯁꯨꯝ ꯂꯩꯔꯤꯁꯦ ꯀꯩꯒꯤꯅꯣ? ꯋꯥꯍꯩ ꯑꯃꯐꯥꯎ ꯍꯥꯏꯗꯕ ꯃꯥꯅ ꯇꯧꯔꯤꯁꯦ ꯆꯨꯝꯃꯦ ꯍꯥꯏꯅ ꯈꯟꯕ꯭ꯔꯥ, ꯏꯃꯥ? ꯅꯆꯥ ꯑꯩꯉꯣꯟꯗ ꯃꯥꯅ ꯌꯦꯡꯂꯤ ꯃꯤꯠꯌꯦꯡꯁꯦ, ꯏꯃꯥ, ꯅꯪ ꯎꯗ꯭ꯔꯕꯣ? ꯃꯥ ꯌꯥꯝ ꯐꯠꯇꯕ ꯃꯤꯅꯤ, ꯏꯃꯥ꯫ ꯃꯥ ꯌꯥꯝ ꯐꯠꯇꯕꯅꯤ꯫ ꯃꯥꯕꯨ ꯌꯨꯝꯁꯤꯗ ꯆꯪꯍꯟꯕꯤꯒꯅꯨ꯫ ꯏꯃꯥ, ꯅꯪ ꯋꯥꯍꯩ ꯑꯝꯇꯪꯗꯤ ꯍꯥꯏꯌꯨꯕ꯫ ꯑꯩꯁꯦ ꯅꯪꯒꯤ ꯅꯆꯥ ꯅꯠꯇ꯭ꯔꯕꯣ? ꯅꯆꯥꯕꯨ ꯃꯥꯡꯅꯕ ꯇꯧꯔꯤꯕ ꯃꯤꯁꯛꯁꯤꯗ, ꯏꯃꯥ, ꯅꯪ ꯋꯥꯍꯩ ꯑꯃꯐꯥꯎ ꯍꯥꯏꯔꯔꯣꯏꯗ꯭ꯔꯣ?" ꯍꯤꯌꯥꯏꯅꯨ ꯃꯆꯥꯕꯨ ꯌꯦꯡꯉꯤ꯫ ꯑꯗꯨꯕꯨ ꯍꯥꯏꯔꯛꯂꯤꯕ ꯋꯥꯗꯨꯒꯤ ꯄꯥꯎꯈꯨꯝ ꯌꯥꯏꯁꯅꯥꯅ ꯇꯥꯞ ꯑꯣꯛꯇꯨꯅ ꯈꯨꯝꯂꯛꯏ꯫ "ꯇꯥꯅꯤꯡꯗꯦ꯫ ꯁꯅꯝꯆꯠꯇꯒꯤ ꯍꯦꯟꯕ ꯃꯂꯝꯆꯠꯅꯤ ꯅꯪꯅ ꯆꯠꯂꯤꯕꯗꯨꯗꯤ꯫ ꯆꯪꯈ꯭ꯔꯣ ꯆꯠꯂꯣ꯫ ꯅꯄꯤ ꯁꯤꯟꯊꯔꯤꯕ ꯃꯥꯏꯊꯣꯡꯗꯣ ꯑꯩ ꯌꯦꯡꯅꯤꯡꯗꯦ꯫" ꯋꯥꯗꯨ ꯍꯦꯛ ꯍꯥꯏꯕꯒ ꯁꯅꯝꯕ ꯇꯞꯂꯤ ꯇꯞꯂꯤ ꯆꯪꯁꯤꯜꯂꯒ ꯍꯥꯏꯔꯛꯏ, "ꯌꯥꯏꯁꯅꯥ, ꯅꯪꯒꯤ ꯅꯅꯥꯎꯅꯨꯄꯤ ꯂꯝꯍꯦꯟꯕꯤꯁꯦ ꯑꯆꯨꯝꯕ ꯄꯥꯎꯇꯃꯛ ꯏꯕ ꯖꯔꯅꯦꯂꯤꯁ ꯑꯃꯅꯤ ꯍꯥꯏꯕꯗꯥꯏꯅꯦ? ꯑꯗꯨꯒꯤ ꯀꯔꯤꯒꯤ ꯑꯣꯏꯗꯕ ꯉꯥꯡꯂꯤꯕ? ꯂꯩꯁꯤ ꯂꯩꯊꯣꯟꯕ ꯈꯔꯁꯨ ꯑꯗꯨꯝ ꯍꯥꯞꯄ꯭ꯔꯥ ꯑꯥꯔꯇꯤꯀꯜ ꯏꯕꯗꯁꯨ? ꯑꯩꯗꯤ ꯅꯪꯉꯣꯟꯗ ꯀꯩꯁꯨ ꯇꯧꯈꯤꯗꯅ ꯅꯪꯒꯤ ꯑꯊꯣꯠꯄ ꯎꯟꯁꯥꯗꯨꯗ ꯑꯩꯕꯨ ꯁꯣꯛꯈꯤꯕ꯭ꯔꯥꯅꯦ?" ꯂꯩꯅꯥ ꯑꯁꯨꯛꯀꯤ ꯃꯇꯤꯛ ꯊꯃꯣꯏ ꯁꯣꯛꯅ ꯌꯦꯡꯉꯤ ꯁꯅꯝꯕꯗ꯫ ꯃꯥꯒꯤ ꯄꯥꯡꯒꯜ ꯁꯨꯛꯂꯩ ꯂꯩꯇ꯭ꯔꯦ ꯋꯥ ꯉꯥꯡꯅꯕꯒꯤ꯫ ꯄꯥꯡꯒꯜ ꯁꯣꯟꯕꯤꯅꯤ꯫ ꯍꯤꯔꯝ ꯑꯃꯗ ꯑꯆꯨꯝꯕꯒꯤꯗꯃꯛ ꯊꯧꯅꯥ ꯐꯩ꯫ ꯑꯗꯨꯕꯨ ꯃꯥꯒꯤꯗꯤ ꯑꯁꯣꯟꯕꯅ ꯍꯦꯜꯂꯤ, ꯑꯀꯤꯕꯅ ꯍꯦꯜꯂꯤ꯫ ꯁꯅꯝꯕꯅ ꯑꯃꯨꯛꯁꯨ, "ꯑꯁꯣꯛꯄꯗꯣ ꯌꯦꯡꯕꯤꯒꯦ ꯇꯧꯕꯅꯤ꯫ ꯑꯩ ꯅꯪꯒꯨꯝꯕ ꯈꯨꯠ ꯍꯩꯕ ꯖꯔꯅꯦꯂꯤꯁ ꯑꯃꯗꯤ ꯅꯠꯇꯦ꯫ ꯍꯩꯁꯤꯡꯕꯤ ꯁꯥꯗꯨꯅ ꯋꯥ ꯉꯥꯡꯒꯅꯨ ꯂꯩꯅꯥ, ꯅꯪ ꯑꯣꯏꯗꯕ ꯌꯥꯝ ꯉꯥꯡꯉꯤꯅꯦ꯫" ꯂꯩꯅꯥ ꯃꯄꯤ ꯇꯨꯞ ꯇꯨꯞ ꯇꯥꯅ ꯃꯃꯥꯗ ꯌꯦꯡꯖꯩ꯫ ꯁꯅꯝꯕꯒꯤ ꯑꯗꯨꯛ ꯃꯆꯤꯟ ꯊꯤꯕ ꯋꯥꯍꯩꯗꯨ ꯇꯥꯔꯒ ꯇꯨꯃꯤꯟ ꯂꯩꯔꯤꯕ ꯃꯃꯥ ꯏꯕꯦꯝꯃꯗꯨꯗ ꯋꯥꯔꯧꯅ ꯌꯦꯡꯉꯤ꯫ ꯃꯥ ꯋꯥ ꯉꯥꯡꯅꯕꯒꯤ ꯄꯥꯡꯒꯜ ꯊꯧꯅꯥ ꯂꯩꯈꯤꯗ꯭ꯔꯦ꯫ ꯄꯨꯝꯅꯃꯛ ꯐꯥꯖꯤꯟ ꯄꯨꯟꯁꯤꯟꯕꯤꯈ꯭ꯔꯦ꯫ ꯌꯥꯏꯁꯅꯥꯅ, "ꯇꯥꯃꯣ ꯁꯅꯝꯕ, ꯊꯣꯛꯂꯁꯦ, ꯃꯇꯝꯁꯦ ꯊꯦꯡꯂꯦ꯫" ꯊꯋꯥ ꯁꯥꯔꯝꯗ ꯌꯥꯏꯁꯅꯥ ꯑꯊꯦꯡꯕꯗꯨꯗ ꯆꯨꯝꯗ꯭ꯔꯤꯡ ꯊꯣꯛꯈ꯭ꯔꯦ ꯃꯄꯥꯟꯗ꯫ ꯁꯅꯝꯕ ꯌꯥꯝꯅ ꯀꯤ ꯍꯪꯒꯣꯏꯕ ꯃꯤꯠꯌꯦꯡ ꯑꯃ ꯂꯩꯅꯥꯗ ꯌꯦꯡꯂꯝꯂꯒ ꯃꯥꯁꯨ ꯌꯥꯏꯁꯅꯥꯒꯤ ꯃꯇꯨꯡ ꯏꯟꯅꯈ꯭ꯔꯦ꯫ ꯅꯣꯛꯃꯤ ꯅꯣꯛꯃꯤ ꯎꯁꯤꯠꯇꯕ ꯃꯇꯧ ꯑꯗꯨꯗꯤ ꯑꯗꯨꯃꯛ ꯂꯣꯏꯅꯈꯤ꯫ ꯂꯩꯔꯥꯡ ꯑꯃꯅꯤ ꯍꯥꯏꯗꯨꯅꯗꯤ ꯁꯥꯠꯂꯤ ꯃꯥꯁꯨ, ꯈꯥꯡꯂꯤ ꯃꯩꯁꯥ ꯂꯩꯕꯥꯛ ꯂꯩꯒꯨꯝ ꯑꯈꯥꯡ ꯀꯟꯕꯤ ꯁꯥꯗꯨꯅ꯫ ꯑꯗꯨꯕꯨ ꯇꯨꯍꯠꯄꯤꯕꯅ ꯍꯦꯟꯖꯤꯜꯂꯛꯄꯗ ꯃꯗꯣꯝ ꯇꯦꯡꯊꯥꯔꯛꯄꯅꯤ꯫ ꯀꯣꯐꯤ ꯑꯁꯥꯕꯒꯤ ꯃꯅꯤꯜꯗꯨꯅꯁꯨ ꯑꯊꯣꯠꯄ ꯎꯟꯁꯥꯗꯣ ꯐꯅ ꯌꯥꯝꯅ ꯁꯣꯛꯂꯦ ꯂꯩꯅꯥ꯫ ꯃꯔꯣꯜ ꯊꯣꯛꯈꯤꯗ꯭ꯔꯕ ꯃꯃꯥꯕꯨ ꯑꯃꯨꯛꯇꯪ ꯌꯦꯡꯂꯝꯂꯒ ꯂꯩꯅꯥ ꯃꯥꯒꯤ ꯀꯥꯗ ꯆꯦꯟꯁꯤꯟꯈ꯭ꯔꯦ꯫ ꯊꯣꯡꯗꯨ ꯂꯣꯛ ꯇꯧꯁꯤꯜꯂꯤ꯫ ꯑꯗꯨꯒ ꯃꯤꯡꯁꯦꯜ ꯃꯃꯥꯡꯗꯨꯗ ꯆꯪꯁꯤꯟꯗꯨꯅ ꯐꯝꯃꯤ꯫ ꯌꯦꯡꯉꯤ ꯃꯁꯥꯒꯤ ꯁꯛꯇꯝ ꯑꯗꯨꯗ ꯃꯨꯟꯅ꯫ ꯐꯅ ꯀꯨꯏꯅ ꯂꯩꯅꯥ ꯎꯪꯗꯨꯅ ꯂꯩꯊꯣꯛꯏ꯫ ꯊꯨꯞꯄꯅ ꯍꯦꯟꯖꯤꯜꯂꯛꯏ ꯑꯁꯣꯛꯄꯗꯣ꯫ ꯐꯥꯔꯁ ꯑꯦꯗ ꯕꯣꯛꯁꯇꯨ ꯄꯨꯊꯣꯛꯂꯒ ꯂꯁꯤꯡꯗꯨꯗ ꯍꯤꯗꯥꯛ ꯍꯥꯞꯇꯨꯅ ꯑꯁꯥꯕꯗꯨꯅ ꯁꯣꯛꯈꯤꯕ ꯃꯐꯝ ꯑꯗꯨꯗ ꯇꯞꯅ ꯇꯞꯅ ꯊꯦꯡꯗꯨꯅ ꯇꯩꯁꯤꯜꯂꯤ꯫ ꯃꯈꯨꯠꯇꯣ ꯊꯛ ꯊꯛ ꯅꯤꯛꯏ꯫ ꯀꯞꯅꯤꯡꯕ ꯑꯗꯨꯁꯨ ꯑꯁꯨꯝ ꯑꯁꯨꯝ ꯍꯦꯟꯖꯤꯜꯂꯛꯏ꯫ ꯑꯁꯤꯒꯨꯝꯕ ꯀꯌꯥ ꯈꯥꯡꯗꯨꯅ ꯂꯥꯛꯄꯅ ꯍꯩꯅꯔꯕ꯭ꯔꯥ? ꯍꯤꯗꯥꯛꯇꯨ ꯍꯥꯞꯄ ꯂꯣꯏꯕꯒ ꯃꯁꯥꯒꯤ ꯁꯛꯐꯝꯗꯨꯗ ꯌꯦꯡꯖꯗꯨꯅ ꯁꯣꯜꯂꯛꯏ ꯇꯞꯅ, "ꯑꯩꯒꯤ ꯄꯨꯟꯁꯤꯁꯦ ꯑꯁꯨꯝꯅ ꯑꯗꯨꯃꯛ ꯂꯣꯏꯈ꯭ꯔꯗ꯭ꯔꯥ? ꯑꯩ ꯋꯥꯔꯦ꯫ ꯑꯩ ꯌꯥꯝ ꯋꯥꯔꯦ꯫ ꯑꯩꯕꯨ ꯅꯨꯡꯁꯤꯕꯤꯕ ꯀꯅꯥ ꯂꯩꯔꯝꯒꯅꯤ ꯇꯥꯏꯕꯪꯄꯥꯜꯁꯤꯗ? ꯑꯩꯕꯨ ꯍꯤꯡꯕꯒꯤ ꯀꯥꯟꯅꯔꯤꯕ꯭ꯔꯥ? ꯍꯦꯛ ꯄꯣꯛꯂꯤꯕ ꯏꯃꯥ ꯕꯕꯥꯗꯒꯤ ꯐꯥꯎ ꯃꯤꯅꯨꯡꯁꯤ ꯐꯪꯗ꯭ꯔꯕꯤ ꯑꯩꯅ ꯀꯅꯥꯒꯤ ꯃꯐꯝꯗꯒꯤ ꯃꯤꯅꯨꯡꯁꯤ ꯐꯪꯂꯨꯅꯤ? ꯑꯩꯅ ꯏꯀꯥꯏ ꯈꯪꯗꯕꯤꯒꯨꯝ ꯑꯩꯕꯨ ꯅꯨꯡꯁꯤꯕꯤꯔꯛꯄ ꯃꯤꯁꯛ ꯊꯤꯈꯤꯒꯗ꯭ꯔꯥ? ꯑꯩ ꯋꯥꯔꯦ꯫ ꯏꯃꯥ, ꯅꯆꯥꯁꯦ ꯌꯥꯝꯅ ꯋꯥꯔꯦ꯫ ꯏꯃꯥ, ꯅꯪꯅ ꯐꯥꯎ ꯅꯆꯥꯒꯤ ꯑꯋꯥꯕ ꯈꯪꯕꯤꯗ꯭ꯔꯦꯀꯣ꯫" ꯃꯤꯠ ꯑꯅꯤꯗꯨꯗꯒꯤ ꯇꯥꯔꯛꯈꯤꯕ ꯃꯔꯤꯛ ꯆꯥꯎꯕ ꯄꯤꯔꯥꯡ ꯑꯗꯣ ꯃꯅꯤꯡ ꯇꯝꯃꯤ꯫ ꯇꯩꯊꯣꯛꯄꯤꯅꯕ ꯀꯅꯥ ꯂꯩꯇꯦ꯫ ꯅꯥꯜꯂꯕ ꯀꯣꯏꯂꯥꯁ ꯊꯥꯕ ꯂꯝꯕꯤ ꯑꯗꯨꯗꯅꯤ ꯂꯟꯁꯥꯕꯅ ꯑꯍꯤꯡ ꯅꯣꯡꯌꯥꯏ ꯑꯗꯨꯗ ꯃꯥꯒꯤ ꯂꯩꯐꯝ ꯃꯥꯏꯀꯩ ꯇꯝꯅ ꯆꯨꯝꯗ꯭ꯔꯤꯡ ꯂꯥꯛꯂꯤꯕꯗꯣ꯫ ꯇꯨꯡꯗ ꯐꯝꯂꯤ ꯃꯍꯥꯛꯅ ꯂꯨꯅ ꯇꯧꯖꯕ, ꯂꯨꯅ ꯈꯟꯖꯕ ꯃꯥꯒꯤ ꯃꯅꯥꯎꯅꯨꯄꯥ ꯑꯍꯦꯟꯕ ꯑꯃꯗꯤ ꯆꯥꯎꯕ꯫ ꯃꯃꯥꯡ ꯁꯤꯠ ꯑꯗꯨꯗꯅ ꯂꯟꯁꯥꯕꯒꯤ ꯗ꯭ꯔꯥꯏꯚꯔꯗꯨ ꯐꯝꯂꯤ꯫ ꯑꯗꯨꯕꯨ ꯗ꯭ꯔꯥꯏꯚꯔ ꯁꯤꯠꯇꯨꯗꯤ ꯂꯟꯁꯥꯕꯅ ꯃꯨꯟꯈ꯭ꯔꯦ꯫ ꯁ꯭ꯄꯤꯗ ꯀꯜꯂꯤ ꯊꯧꯔꯛꯂꯤꯕꯗꯣ꯫ ꯅꯣꯡꯁꯨ ꯊꯤꯠꯂꯤ ꯊꯤꯠꯂꯤ ꯆꯨꯏ꯫ ꯑꯃꯝꯕ ꯂꯝꯍꯥꯡ ꯑꯗꯨꯗ ꯀꯅꯥꯁꯨ ꯎꯗꯦ꯫ ꯃꯥꯒꯤ ꯒꯥꯔꯤ ꯂꯥꯏꯠ ꯑꯗꯨꯒꯤ ꯃꯉꯥꯜ ꯅꯠꯇꯅ ꯑꯣꯚꯔꯀꯣꯠ ꯑꯗꯨꯗ ꯌꯥꯎꯔꯤꯕ ꯃꯣꯕꯥꯏꯜꯗꯨꯁꯨ ꯔꯤꯡ ꯍꯟꯖꯤꯟ ꯍꯟꯖꯤꯟ ꯈꯤꯡꯂꯤ꯫ ꯑꯗꯨꯕꯨ ꯍꯟꯅ ꯌꯦꯡꯗꯦ ꯂꯟꯁꯥꯕ꯫ ꯐꯤꯕꯝꯗꯨꯗ ꯀꯤꯕ ꯍꯦꯟꯖꯤꯜꯂꯤ ꯇꯣꯡꯂꯤꯕ ꯑꯍꯨꯝꯗꯣ꯫ ꯃꯨꯟꯅ ꯃꯨꯟꯅ ꯌꯦꯡꯂꯤ ꯅꯥꯀꯟꯗꯒꯤ ꯅꯨꯄꯥꯗꯣ ꯃꯥꯒꯤ ꯁꯔ ꯂꯟꯁꯥꯕꯗ꯫ ꯆꯥꯎꯕ ꯌꯥꯝ ꯀꯤꯅ, "ꯏꯕꯨꯡꯉꯣ ꯂꯟ꯫" ꯃꯤꯡꯗꯨ ꯈꯛꯇꯅꯤ ꯀꯧꯔꯛꯄ, ꯕ꯭ꯔꯦꯛ ꯈꯪꯐꯥ ꯐꯥꯔꯛꯄꯗꯨꯗ ꯎꯞꯁꯤꯟꯒꯦ ꯇꯧꯏ ꯂꯣꯏꯅꯃꯛ꯫ ꯂꯟꯁꯥꯕ ꯎꯞꯂꯤꯕ ꯑꯃꯨꯕ ꯃꯆꯨꯒꯤ ꯃꯥꯒꯤ ꯃꯥꯏꯈꯨꯝ ꯑꯣꯏꯔꯤꯕ ꯇꯨꯄꯤ ꯑꯗꯨꯗꯒꯤ ꯃꯅꯤꯡ ꯍꯥꯏꯐꯦꯠ ꯂꯩꯊꯣꯛꯇꯨꯅ ꯌꯦꯡꯗꯨꯅ ꯍꯥꯏꯔꯛꯏ, "ꯉꯁꯤ ꯐꯥꯎꯕ ꯑꯩꯒꯤ ꯏꯅꯥꯎ ꯑꯍꯦꯟꯕꯒ ꯅꯛꯅ ꯂꯣꯏꯅꯔꯤꯕ ꯃꯤꯁꯛꯁꯤ ꯅꯪ ꯈꯛꯇꯅꯤ ꯀꯀꯥ ꯆꯥꯎꯕ꯫ ꯑꯩꯅ ꯌꯨꯝ ꯌꯧꯗ꯭ꯔꯤꯐꯥꯎ ꯋꯥꯍꯩ ꯑꯃꯠꯇ ꯑꯩꯒꯤ ꯅꯥꯀꯣꯡꯁꯤꯗ ꯇꯥꯍꯜꯂꯛꯀꯅꯨ꯫" ꯐꯝꯂꯤꯕ ꯅꯨꯄꯥ ꯑꯍꯨꯝꯗꯨ ꯇꯨꯡ ꯑꯣꯟꯗꯨꯅ ꯆꯥꯎꯕꯗ ꯋꯥ ꯉꯥꯡꯂꯛꯀꯅꯨ ꯍꯥꯏꯅ ꯏꯪꯒꯤꯠ ꯄꯤꯔꯤ꯫ ꯇꯨꯃꯤꯟꯅ ꯂꯥꯛꯂꯦ, ꯀꯤꯗꯨꯅ ꯋꯥ ꯃꯆꯦꯠ ꯑꯃ ꯊꯥꯎꯐꯥꯎ ꯉꯥꯡꯅꯗ ꯃꯈꯩ꯫ ꯄꯤꯛꯇꯛ ꯁꯥꯕ ꯌꯨꯝꯗꯣ ꯌꯧꯕꯒ ꯂꯟꯁꯥꯕ ꯃꯅꯥꯎꯕꯨ ꯄꯨꯁꯤꯟꯗꯨꯅ ꯆꯪꯈ꯭ꯔꯦ꯫ ꯑꯍꯦꯟꯕꯒꯤ ꯀꯥ ꯌꯧꯕꯒ ꯑꯍꯦꯟꯕꯅ ꯃꯌꯥꯝꯕꯕꯨ ꯀꯤꯅ ꯀꯧꯏ꯫ "ꯌꯥꯏ꯫" ꯂꯟꯁꯥꯕ ꯎꯞꯂꯤꯕ ꯍꯦꯟ ꯒ꯭ꯂꯣꯞ ꯑꯗꯣ ꯂꯧꯊꯣꯛꯅꯕ ꯍꯣꯠꯅꯔꯤ꯫ ꯑꯍꯦꯟꯕꯅ, "ꯃꯈꯣꯏꯅ ꯑꯩ ꯍꯪꯂꯤꯕꯗꯣ ꯀꯩꯒꯤꯅꯣ?" ꯂꯟꯁꯥꯕ ꯈꯨꯝꯗꯦ꯫ ꯑꯍꯦꯟꯕ ꯑꯃꯨꯛꯁꯨ, "ꯑꯗꯨꯒ ꯌꯥꯏꯅ ꯑꯩꯕꯨ ꯁꯤꯗ ꯏꯊꯟꯇ ꯊꯝꯂꯤꯕꯁꯤꯅ ꯀꯩꯒꯤꯅꯣ?" ꯂꯟꯁꯥꯕ ꯑꯍꯦꯟꯕꯗ ꯌꯦꯡꯂꯛꯏ꯫ "ꯅꯪꯕꯨ ꯀꯅꯥꯅ ꯅꯊꯟꯗ ꯊꯝꯃꯤ ꯍꯥꯏꯔꯤꯕ? ꯌꯥꯏꯅ ꯅꯪꯕꯨ ꯁꯨꯛꯊꯥ ꯊꯥꯗꯣꯛꯇꯦ꯫ ꯑꯗꯨꯕꯨ ꯉꯁꯤꯗꯤ ꯑꯩꯒꯤ ꯀꯔꯤ ꯆꯦꯛꯁꯤꯟꯍꯧꯗꯕꯅꯣ ꯑꯩ ꯈꯪꯗ꯭ꯔꯦ꯫ ꯄꯣꯊꯥꯔꯣ꯫ ꯌꯥꯏ ꯌꯥꯝꯅ ꯋꯥꯔꯦ꯫ ꯑꯩ ꯄꯣꯊꯥꯅꯤꯡꯉꯤ ꯑꯍꯦꯟꯕ꯫" ꯋꯥꯗꯨ ꯍꯥꯏꯔꯝꯂꯒ ꯔꯨꯝꯒꯤ ꯊꯣꯡꯗꯨ ꯂꯣꯟꯁꯤꯜꯂꯝꯂꯒ ꯂꯟꯁꯥꯕ ꯃꯄꯥꯟ ꯊꯣꯔꯛꯏ꯫ ꯃꯅꯥꯎꯒꯤ ꯃꯥꯡꯗ ꯎꯠꯂꯝꯕ ꯑꯊꯣꯠꯄ ꯃꯥꯟꯕ ꯁꯛꯂꯣꯟ ꯑꯗꯣ ꯁ꯭ꯋꯥꯏ ꯃꯥꯡꯈꯤ꯫ ꯆꯨꯝꯗ꯭ꯔꯤꯡ ꯂꯥꯛꯏ ꯃꯌꯥꯏ ꯀꯥꯗꯨꯗ꯫ ꯑꯁꯥꯡꯕ ꯁꯣꯐꯥꯗꯨꯗ ꯒꯤꯠ ꯐꯝꯊꯩ꯫ ꯃꯁꯥ ꯇꯅꯥꯟ ꯇꯅꯥꯟꯕ ꯄꯥꯈꯪ ꯃꯆꯥ, ꯃꯥꯒꯤ ꯗ꯭ꯔꯥꯏꯚꯔꯁꯨ ꯑꯣꯏꯔꯤꯕ ꯄꯥꯏꯈꯣꯝꯕ ꯆꯪꯂꯛꯂꯒ ꯒ꯭ꯂꯥꯁꯀꯤ ꯇꯦꯕꯜ ꯑꯗꯨꯗ ꯏꯁꯤꯡ ꯒ꯭ꯂꯥꯁ ꯑꯃ ꯊꯝꯂꯛꯏ꯫ ꯆꯥꯎꯕꯗꯤ ꯀꯤꯔꯨꯛ ꯀꯤꯔꯨꯛ ꯂꯦꯞꯂꯤ꯫ ꯂꯟꯁꯥꯕꯅ ꯀꯔꯤ ꯍꯥꯏꯔꯛꯄ ꯃꯥ ꯈꯪꯗꯦ꯫ ꯍꯥꯏꯔꯛꯀꯗꯕ ꯋꯥꯍꯩꯗꯨꯅꯤ ꯃꯥꯅ ꯉꯥꯏꯔꯤꯕ, ꯑꯗꯨꯒ ꯍꯥꯏꯔꯛꯀꯗꯕ ꯋꯥꯍꯩꯗꯨꯅꯤ ꯃꯥꯅ ꯀꯤꯔꯤꯕꯁꯨ꯫ ꯃꯃꯥꯡꯗꯒꯤ ꯏꯁꯤꯡ ꯒ꯭ꯂꯥꯁꯇꯨ ꯂꯧꯗꯨꯅ ꯃꯈꯨꯠ ꯅꯥꯝꯃꯅ ꯄꯥꯏꯔꯤ, ꯑꯗꯨꯒ ꯍꯥꯏꯔꯛꯏ, "ꯑꯩꯒꯤ ꯏꯪꯈꯣꯜꯗ ꯍꯧꯔꯤꯕ ꯄꯥꯝꯕꯤ, ꯑꯄꯤꯛꯄ ꯄꯥꯝꯕꯤꯗꯒꯤ ꯍꯧꯔꯒ ꯃꯄꯨꯡ ꯐꯥꯔꯕꯁꯤꯡ ꯐꯥꯎꯕ ꯑꯐꯕ ꯉꯥꯛꯇ ꯍꯧꯍꯟꯅꯤꯡꯏ꯫ ꯊꯥꯔꯤꯕ ꯂꯩꯔꯥꯡꯁꯤꯗꯐꯥꯎ ꯋꯥꯡꯃ ꯂꯥꯟꯅ ꯄꯥꯏꯔꯛꯄ ꯈꯣꯏꯃꯨꯅ ꯉꯪꯈꯤꯕꯗ ꯂꯟꯁꯥꯕ ꯑꯩꯗꯤ ꯌꯥꯝꯅ ꯁꯥꯎꯅꯤꯡꯉꯤ꯫ ꯃꯈꯨꯠ ꯁꯥꯡꯕ ꯍꯨꯔꯥꯟꯕꯁꯤꯡꯗ ꯑꯩꯒꯤ ꯏꯪꯈꯣꯜꯗ ꯊꯥꯔꯤꯕ ꯍꯩ ꯂꯩ ꯁꯣꯛꯄ ꯑꯩꯅ ꯌꯥꯗꯦ꯫ ꯄꯥꯏꯈꯣꯝꯕ꯫ ꯁꯔ꯫ ꯂꯟꯁꯥꯕ ꯃꯃꯥꯏ ꯁꯨꯛꯂꯩ ꯂꯩꯈꯠꯇ ꯃꯥꯡꯗ ꯂꯩꯔꯤꯕ ꯆꯥꯎꯕꯗ ꯁꯨꯛꯌꯦꯡ ꯌꯦꯡꯗ ꯍꯥꯏꯔꯛꯏ ꯋꯥꯗꯣ ꯃꯈꯥ ꯇꯥꯅ꯫ ꯏꯃꯥ ꯕꯕꯥꯒꯤ ꯌꯨꯝꯁꯤꯗ ꯆꯪꯉꯛꯂꯤꯕ ꯍꯨꯔꯥꯟꯕ ꯑꯗꯨ ꯃꯁꯛ ꯈꯪꯗ꯭ꯔꯤꯉꯩ, ꯍꯨꯔꯥꯟꯕ ꯑꯗꯨꯅ ꯆꯪꯉꯛꯅꯕ ꯆꯦꯠꯅ ꯂꯣꯟꯁꯤꯜꯂꯤꯕ ꯌꯨꯝ ꯑꯁꯤꯒꯤ ꯀꯣꯟꯊꯣꯡ ꯍꯥꯡꯂꯨꯔꯤꯕ ꯃꯍꯥꯛꯇꯨ ꯃꯁꯛ ꯈꯪꯂꯕꯗꯤ, ꯂꯟꯁꯥꯕꯒꯤ ꯌꯨꯝꯒꯤ ꯀꯣꯟꯊꯣꯡ ꯆꯩ ꯄꯥꯏꯔꯨꯔꯤꯕ ꯃꯈꯨꯠ ꯑꯗꯨ ꯏꯁꯤꯡ ꯑꯁꯥꯕꯗ ꯂꯨꯞꯁꯤꯜꯂꯨ꯫ ꯄꯥꯏꯈꯣꯝꯕ ꯆꯥꯎꯕꯗ ꯈꯪꯌꯦꯡ ꯌꯦꯡꯉꯤ꯫ ꯂꯟꯁꯥꯕ ꯍꯧꯒꯠꯈ꯭ꯔꯦ ꯋꯥ ꯃꯈꯥ ꯇꯥꯔꯝꯗ꯫ ꯊꯥꯖꯕꯅꯤ ꯃꯥꯅ ꯆꯥꯎꯕꯁꯦ ꯑꯁꯨꯛꯀꯤ ꯃꯇꯤꯛ꯫ ꯑꯗꯨꯅꯕꯨ ꯃꯅꯥꯎꯅꯨꯄꯥ ꯑꯍꯦꯟꯕꯒ ꯅꯛꯅ ꯂꯣꯏꯅꯍꯟꯕ ꯃꯤꯁꯛ ꯑꯃ ꯑꯣꯏꯅ ꯊꯝꯂꯤꯕ ꯑꯁꯤꯅꯤ꯫ ꯑꯗꯨꯕꯨ ꯉꯁꯤꯗꯤ ꯂꯟꯁꯥꯕ ꯌꯥꯝꯅ ꯁꯥꯎꯔꯦ꯫ ꯑꯍꯦꯟꯕ ꯍꯪꯕ ꯃꯁꯛ ꯈꯪꯗꯕ ꯃꯤ ꯈꯔ ꯂꯥꯛꯂꯝꯃꯤ ꯍꯥꯏꯕ ꯄꯥꯎ ꯑꯗꯨꯅ ꯂꯟꯁꯥꯕ ꯌꯥꯝꯅ ꯁꯥꯎꯈ꯭ꯔꯦ꯫ ꯁꯥꯎꯔꯤꯕꯒꯤ ꯃꯔꯝꯁꯨ ꯃꯅꯥꯎꯒꯤꯗꯃꯛ ꯋꯥꯖꯕꯅꯤ, ꯄꯥꯈꯠꯄꯅꯤ꯫ ꯍꯤꯌꯥꯡꯂꯝ ꯏꯟꯁꯤꯗꯦꯟꯠ ꯍꯥꯏꯅ ꯉꯁꯤ ꯐꯥꯎꯕ ꯅꯤꯡꯁꯤꯡꯅꯔꯨꯕꯗ ꯇꯨ ꯆꯨꯡꯅꯔꯤꯕ ꯊꯧꯗꯣꯛ ꯑꯗꯨꯒꯤ ꯃꯇꯥꯡꯗꯒꯤ ꯐꯠꯇꯕ ꯃꯈꯣꯏꯅ ꯂꯟꯁꯥꯕꯒꯤ ꯃꯄꯥ ꯏꯕꯨꯡꯉꯣ ꯃꯇꯝꯗꯨꯒꯤ ꯄ꯭ꯔꯥꯏꯝ ꯅ꯭ꯌꯨꯁꯇ ꯃꯊꯧ ꯇꯧꯔꯝꯕ ꯂꯩꯁꯦꯝꯕꯒꯤ ꯏ ꯍꯤꯡꯂꯤ ꯍꯥꯏꯕ ꯈꯪꯈꯤꯕꯗ ꯈꯨꯗꯣꯡ ꯊꯤꯔꯛꯀꯅꯤ ꯍꯥꯏꯕꯁꯤ ꯂꯟꯁꯥꯕꯅ ꯌꯥꯝꯅ ꯂꯥꯏꯅ ꯎꯕ ꯉꯝꯃꯤ꯫ ꯃꯔꯝꯁꯤꯅꯅꯤ ꯉꯁꯤ ꯐꯥꯎꯕ ꯃꯅꯥꯎꯕꯨ ꯂꯣꯠꯁꯤꯜꯂꯤꯕ꯫ ꯊꯧꯅꯥ ꯐꯩ ꯍꯥꯏꯗꯨꯅꯁꯨ ꯃꯇꯥꯡ ꯆꯥꯗꯅ ꯊꯧꯅꯥ ꯐꯨꯗꯣꯛꯂꯕꯗ ꯍꯦꯟꯅ ꯃꯥꯏꯊꯤꯒꯅꯤ ꯍꯥꯏꯕꯁꯨ ꯂꯟꯁꯥꯕꯅ ꯈꯪꯉꯤ꯫ ꯃꯃꯤꯠ ꯂꯤꯁꯤꯡ ꯄꯥꯟꯕ ꯂꯟꯁꯥꯕꯅꯤ, ꯄꯨꯝꯅꯃꯛ ꯈꯪꯉꯤ, ꯄꯨꯝꯅꯃꯛ ꯎꯏ, ꯄꯨꯝꯅꯃꯛ ꯇꯥꯏ꯫ ꯑꯀꯟ ꯑꯀꯟꯕ ꯋꯥ ꯀꯌꯥ ꯉꯥꯡꯂꯤꯕ ꯃꯤꯁꯛ ꯑꯁꯦ ꯀꯤꯅ ꯆꯠꯂꯤ, ꯂꯨꯅ ꯈꯟꯖꯩ꯫ ꯑꯗꯨꯒ ꯑꯃꯨꯛꯁꯨ ꯍꯤꯡꯆꯥꯕꯒꯤ ꯂꯝꯆꯠ ꯆꯠꯄ, ꯅꯨꯡꯁꯤꯕ ꯋꯥꯍꯩ ꯉꯥꯡꯕ ꯍꯩꯇꯕ ꯅꯨꯄꯥ ꯑꯁꯦ ꯃꯥꯒꯤ ꯑꯉꯥꯡꯁꯤꯡꯅꯗꯤ ꯌꯥꯝꯅ ꯅꯨꯡꯁꯤꯖꯩ꯫ ꯃꯁꯤꯅꯤ ꯂꯟꯁꯥꯕꯒꯤ ꯃꯒꯨꯟ꯫ ꯑꯌꯨꯛꯀꯤ ꯃꯇꯝꯅꯤ꯫ ꯆꯥꯕ ꯊꯛꯄꯃꯛꯇꯤ ꯋꯥꯠꯇꯦ꯫ ꯅꯣꯡꯃꯒꯤ ꯆꯔꯥ ꯑꯅꯤꯗꯤ ꯂꯦꯝ ꯄꯥꯅ ꯆꯥꯏ꯫ ꯑꯗꯨꯕꯨ ꯏꯃꯨꯡꯁꯤ ꯁꯦꯜ ꯃꯔꯥꯡ ꯀꯥꯏꯕ ꯏꯃꯨꯡꯗꯤ ꯑꯣꯏꯗꯦ꯫ ꯑꯗꯨ ꯑꯣꯏꯅꯁꯨ ꯄꯦꯟꯊꯣꯛꯄ ꯍꯩ, ꯅꯨꯡꯁꯤꯅꯅ ꯂꯩ꯫ ꯅꯣꯡꯃꯇ ꯑꯀꯟꯕ ꯋꯥ ꯍꯥꯏꯅꯗꯦ꯫ ꯑꯃꯅ ꯑꯃꯒꯤ ꯄꯨꯛꯅꯤꯡ ꯅꯨꯡꯁꯤꯒꯗꯕ ꯋꯥꯁꯨ ꯉꯥꯡꯅꯗꯦ꯫ ꯐꯥꯒꯤꯗ ꯇꯧꯏ, ꯐꯥꯒꯤꯗ ꯉꯥꯡꯉꯤ꯫ ꯒ꯭ꯔꯦꯁꯤꯒꯤ ꯃꯅꯥꯎꯅꯨꯄꯥ ꯆꯥꯎꯄꯣꯛꯇꯣ ꯉꯟꯇꯥ ꯌꯥꯍꯧꯔꯒ ꯁꯨꯃꯥꯡ ꯋꯥꯏ ꯁꯤꯠꯂꯤ꯫ ꯑꯍꯜ ꯂꯃꯟ ꯁꯥꯒꯠꯇꯅ ꯃꯆꯦꯗ ꯍꯧꯖ ꯍꯧꯖ ꯈꯠꯅꯕ ꯍꯧꯏ꯫ ꯃꯔꯩ ꯇꯧꯅꯗꯕ ꯅꯨꯃꯤꯠꯄꯨ ꯌꯥꯎꯔꯝꯂꯣꯏ ꯃꯆꯤꯟ ꯃꯅꯥꯎꯁꯤ꯫ ꯋꯥꯏ ꯁꯤꯠꯂꯤꯉꯩ ꯒ꯭ꯔꯦꯁꯤ ꯃꯄꯥꯟꯗ ꯄ꯭ꯔꯞ ꯄ꯭ꯔꯞ ꯊꯣꯔꯛꯏ꯫ ꯇꯧꯔꯤꯕꯗꯨ ꯎꯕꯗ ꯃꯌꯥ ꯀꯥꯊꯣꯔꯛꯂꯦ ꯉꯥꯡꯒꯗꯕꯒꯤ꯫ "ꯃꯤꯅ ꯊꯕꯛ ꯆꯠꯂꯝꯗꯥꯏꯁꯤꯗ ꯋꯥꯏ ꯑꯃꯨꯛ ꯁꯤꯠꯇ ꯂꯩꯔꯤꯁꯦ ꯀꯅꯥꯅ ꯊꯕꯛ ꯐꯩ ꯍꯥꯏꯕꯤꯗꯧꯔꯤꯒꯦ?" ꯌꯨꯝ ꯃꯃꯥꯡꯗ ꯂꯩꯔꯤꯕ ꯏꯪꯈꯣꯜ ꯃꯆꯥ ꯑꯗꯨꯗ ꯃꯅꯥ ꯃꯁꯤꯡ ꯌꯦꯡꯂꯝꯕ ꯃꯃꯥꯗꯣ ꯂꯥꯎꯅꯔꯛꯄꯗꯨꯗ ꯌꯦꯡꯂꯛꯏ꯫ ꯅꯥꯎꯕꯅ, "ꯅꯪ ꯆꯠꯇꯣꯔꯦꯅ ꯑꯩꯅ ꯈꯪꯕ꯭ꯔꯣ? ꯑꯩ ꯅꯨꯡꯇꯤꯒꯤ ꯊꯕꯛ ꯆꯠꯂꯦꯁꯦ ꯅꯪ ꯈꯪꯗ꯭ꯔꯕ꯭ꯔꯣ?" ꯅꯥꯎꯕ ꯃꯆꯦꯒꯤ ꯋꯥꯗꯨ ꯊꯣꯛꯂꯩ ꯊꯣꯛꯂꯒ ꯅꯥꯛ ꯌꯦꯠꯇ ꯀꯣꯏꯌꯦꯡ ꯌꯦꯡꯁꯤꯟꯅꯗꯨꯅ ꯍꯥꯏꯔꯛꯏ꯫ "ꯀ꯭ꯋꯥꯛ, ꯀ꯭ꯋꯥꯛ, ꯍꯩꯁ, ꯑꯁ, ꯍꯩꯅꯦ꯫ ꯑꯌꯨꯛꯁꯤꯗ ꯀꯗꯥꯏꯗꯩ ꯃꯌꯥꯡ ꯀ꯭ꯋꯥꯛꯅꯣ? ꯏꯊꯤ ꯊꯤꯔꯗꯅ ꯍꯧꯅ ꯍꯧꯅ ꯈꯣꯡꯉꯤꯁꯤꯕꯣ? ꯇꯥꯅꯤꯡꯗꯦꯅꯦꯍꯦ!" ꯄꯤꯡ ꯍꯦꯛꯇ ꯂꯥꯎꯏ ꯒ꯭ꯔꯦꯁꯤ, ꯃꯅꯥꯎꯄꯥꯒꯤ ꯀꯔꯦꯝꯅꯕ ꯃꯇꯧꯗꯨꯗ꯫ ꯑꯗꯨꯕꯨ ꯃꯥ ꯑꯣꯟꯁꯤꯟꯅꯗꯦ꯫ ꯄꯩꯔꯞ ꯌꯦꯡꯂꯝꯂꯒ ꯃꯃꯥꯏ ꯃꯅꯥꯛ ꯆꯪꯁꯤꯜꯂꯤ꯫ ꯁꯛꯇꯥꯃꯛꯅꯤ꯫ "ꯏꯃꯥ, ꯀꯩꯗꯧꯔꯦ? ꯍꯤꯗꯥꯛ ꯂꯣꯏꯔꯦ ꯍꯥꯏꯗꯥꯏ? ꯍꯧꯖꯤꯛ ꯑꯌꯨꯛꯀꯤꯗꯤ ꯂꯩꯈꯤꯗꯣꯏ ꯅꯠꯇ꯭ꯔꯣ?" "ꯉꯁꯤꯒꯤꯗꯤ ꯀꯣꯟꯅꯈꯤꯅꯤ꯫ ꯑꯩ ꯍꯣꯔꯦꯟ ꯍꯜꯂꯛꯄꯗ ꯂꯩꯔꯛꯑꯒꯦ꯫" ꯀꯥꯔꯟ ꯇꯨꯔꯟ ꯇꯧꯖꯔꯁꯨ ꯒ꯭ꯔꯦꯁꯤꯅ ꯏꯃꯨꯡꯁꯤ ꯄꯨꯕꯅꯤ꯫ ꯃꯆꯥ ꯅꯤꯉꯣꯜ ꯑꯁꯤꯗ ꯌꯦꯡꯗꯨꯅ ꯅꯣꯛꯃꯤ ꯅꯣꯛꯃꯤ ꯍꯥꯏꯔꯛꯏ ꯃꯃꯥꯗꯣ꯫ "ꯏꯃꯥꯒꯤ ꯍꯤꯗꯥꯛ ꯂꯩꯕꯗ ꯏꯆꯥꯒꯤ ꯇꯣꯂꯣꯞꯇꯤ ꯂꯣꯏꯅ ꯆꯠꯂꯦꯅꯦꯀꯣ?" "ꯑꯁ, ꯄꯩꯁꯥꯕꯨ ꯀꯩꯅꯣ? ꯒ꯭ꯔꯦꯁꯤ ꯅꯤꯟꯖꯥ ꯑꯩꯉꯣꯟꯗꯕꯨ ꯄꯩꯁꯥ ꯋꯥꯠꯂꯦꯕ꯭ꯔꯣ?" "ꯑꯗꯨꯗꯤ ꯑꯩꯈꯣꯏ ꯅꯤꯟꯖꯥꯗꯒꯤ ꯂꯨꯄꯥ 200ꯇꯪ ꯅꯤꯖꯍꯧꯒꯦꯗꯅ꯫ ꯅꯄꯥꯗ ꯍꯥꯏꯔꯨꯁꯣ꯫" ꯑꯁꯤꯒꯨꯝꯕ ꯃꯊꯣꯡ ꯍꯨꯛꯇꯕ ꯃꯇꯧꯁꯤꯗ ꯃꯃꯥ ꯏꯕꯦꯝꯃꯗꯨ ꯆꯩꯍꯜꯂꯛꯏ꯫ "ꯍꯩ, ꯃꯁꯤꯕꯨ ꯀꯩꯅꯣꯅꯦꯍꯦ? ꯅꯪꯁꯤꯕꯨ ꯏꯕꯦꯝꯃ ꯈꯖꯤꯛꯇꯁꯨ ꯂꯤꯔꯤ ꯈꯣꯏꯔꯤꯕ ꯇꯝꯃꯨ ꯀꯩꯗꯧꯒꯦ? ꯅꯪꯁꯦ ꯅꯨꯄꯤꯅꯤꯅꯦ꯫ ꯀꯝꯗꯧꯅꯤ ꯅꯪꯁꯤꯗꯤ ꯏꯃꯥꯒꯤ ꯏꯕꯦꯝꯃ?" "ꯀꯔꯤꯅꯣ ꯂꯤꯔꯤ ꯈꯣꯏꯔꯤꯕ ꯍꯥꯏꯕꯣ? ꯇꯥꯅꯤꯡꯗꯦ ꯏꯃꯥ꯫ ꯒ꯭ꯔꯦꯁꯤꯗ ꯂꯤꯔꯤ ꯈꯣꯏꯔꯤꯅꯕꯒꯤ ꯍꯣꯔꯃꯣꯟ ꯌꯥꯎꯔꯛꯇꯦ꯫" ꯅꯥꯎꯕ ꯅꯣꯛꯈꯤ ꯅꯣꯛꯈꯤ꯫ "ꯏꯆꯦ, ꯂꯨꯄꯥ 200 ꯈꯛꯇꯅꯤꯗ꯫" "ꯅꯔꯨ ꯑꯈꯣꯏꯕꯗꯣ ꯐꯣꯏꯅꯤꯡꯉꯁꯤ꯫ ꯁꯕꯥꯟꯗꯤ ꯀꯩ ꯇꯔꯥꯅ ꯁꯦꯠꯂ ꯆꯥꯔꯁꯨ ꯂꯦꯝꯃꯅꯤ, ꯁꯨꯅ ꯁꯨꯅꯤꯡꯗ꯭ꯔꯤꯕ꯫ ꯀꯩ ꯇꯔꯥꯗ ꯄꯤꯖꯊꯣꯛꯈ꯭ꯔꯁꯦ ꯍꯥꯏꯔꯣ ꯑꯩꯁꯦ? ꯀꯨꯁꯤ ꯇꯧꯔꯨꯁꯣ꯫" "ꯍꯩ, ꯅꯪꯃꯁꯨ ꯅꯆꯦꯒ ꯑꯗꯨꯝ ꯍꯦꯛ ꯃꯥꯟꯅꯩ꯫ ꯅꯨꯄꯤ, ꯅꯪꯃꯁꯨ ꯆꯠꯂꯨꯔꯣ ꯆꯠꯂꯣ, ꯊꯦꯡꯈ꯭ꯔꯅꯤ꯫ ꯅꯥꯎꯕ, ꯆꯠꯂꯣ, ꯒꯥꯔꯤꯁꯦ ꯑꯝꯇ ꯏꯟꯊꯣꯛꯂꯨꯆꯣ꯫" "ꯑꯩ ꯁꯪꯗ꯭ꯔꯦ꯫" "ꯃꯁꯤ ꯑꯉꯥꯡꯁꯦ, ꯅꯪ ꯀꯩ ꯇꯧꯗꯅ ꯁꯪꯗ꯭ꯔꯤꯅꯣ?" ꯑꯩ ꯐꯝꯃꯤꯁꯤ ꯎꯗ꯭ꯔꯣ? ꯅꯁꯥꯒꯤ ꯒꯥꯔꯤꯗꯤ ꯏꯟꯊꯣꯛꯂ ꯊꯧꯒꯣ, ꯁꯤꯠꯇꯕꯤꯁꯤꯗꯤ꯫" ꯍꯨꯠ ꯍꯦꯛꯇ ꯂꯩꯁꯤꯜꯂꯛꯂꯒ ꯃꯁꯝꯒ ꯃꯅꯥꯒꯗꯣ ꯃꯈꯨꯠ ꯅꯥꯝꯃ ꯅꯥꯝꯃꯅ ꯇꯥꯞ ꯇꯥꯞ ꯄꯥꯏꯗꯨꯅ ꯆꯤꯡꯉꯤ ꯒ꯭ꯔꯦꯁꯤ꯫ ꯅꯥꯎꯕ ꯀꯣꯏꯂꯥꯎ ꯂꯥꯎꯏ꯫ "ꯀ꯭ꯋꯥꯛꯅ ꯃꯤ ꯆꯤꯛꯑꯦ, ꯂꯩꯀꯥꯏ ꯂꯩꯀꯥꯏ ꯁꯤꯠꯇꯕꯒꯤ ꯁꯔꯨꯅ ꯌꯨꯔꯦ, ꯑꯁ!" ꯃꯃꯥꯗꯣ ꯎꯄꯥꯏ ꯂꯩꯇꯦ, ꯑꯁꯨꯝꯅ ꯑꯗꯨꯝ ꯇꯧꯗꯨꯅꯇ ꯂꯩꯔꯕꯅꯤ꯫ ꯉꯥꯡꯂꯤ ꯃꯥꯁꯨ ꯇꯧꯅꯒꯅꯨ ꯍꯥꯏꯅ꯫ ꯎꯁꯤꯠꯇꯕ ꯁꯥꯔꯗꯅ꯫ ꯆꯦꯠꯅ ꯄꯥꯏꯁꯤꯜꯂꯝꯕ ꯃꯁꯝꯗꯣ ꯊꯥꯗꯣꯔꯛꯂꯦ꯫ ꯅꯥꯎꯕ ꯃꯁꯝꯗꯣ ꯁꯦꯝꯃꯤ, ꯃꯆꯦꯗꯁꯨ ꯐꯩꯅ ꯌꯦꯡꯉꯤ꯫ "ꯅꯨꯡꯉꯥꯏꯅꯤ ꯍꯣꯔꯦꯟ ꯍꯜꯂꯛꯄꯗ, ꯔꯤꯚꯦꯟꯁꯅ welcome ꯇꯧꯔꯝꯒꯦ꯫" ꯐꯦꯠ ꯍꯥꯏꯗꯣꯛꯂꯒ ꯅꯥꯎꯕ ꯃꯃꯥꯏ ꯃꯅꯥꯛ ꯆꯪꯈ꯭ꯔꯦ꯫ ꯃꯆꯦꯅ ꯃꯊꯧ ꯆꯠꯈ꯭ꯔꯦ꯫ "ꯉꯁꯤꯅ ꯅꯣꯡꯉꯥꯟꯕꯒ ꯆꯠꯂꯤꯁꯤꯅ ꯀꯩꯒꯤꯅꯣ ꯏꯃꯥ, ꯀ꯭ꯋꯥꯛ ꯑꯉꯧꯕꯤꯁꯦ?" "ꯀꯔꯤꯅꯣ ꯂꯣꯏꯁꯤꯟꯗꯕ ꯑꯃ ꯂꯩꯍꯧꯋꯤ, ꯂꯣꯏꯁꯤꯜꯂꯨꯅꯤ ꯍꯥꯏꯕꯅꯤ꯫" "ꯏꯃꯥ, ꯑꯩꯒꯤ ꯀꯣꯂꯦꯖꯀꯤ ꯐꯣꯔꯝ ꯐꯤꯜ ꯑꯞ ꯃꯇꯝ ꯌꯧꯁꯤꯜꯂꯛꯑꯕꯅꯤ꯫ ꯏꯆꯦꯗ ꯄꯩꯁꯥ ꯑꯝꯇ ꯍꯥꯏꯕꯤꯌꯨ꯫ ꯑꯩꯅ ꯍꯥꯏꯔꯨꯔꯗꯤ ꯍꯦꯟꯖꯤꯟꯅ ꯍꯥꯏꯌꯦꯅ ꯄꯤꯔꯛꯑꯣ ꯑꯃꯨꯛ ꯌꯥꯔꯣꯏ꯫" "ꯀꯌꯥꯅꯣꯅꯦ?" "ꯄ꯭ꯔꯦꯛꯇꯤꯀꯦꯜꯒꯤꯒ ꯌꯥꯎꯔꯒ ꯄꯨꯟꯅ 2500ꯅꯤ꯫" "ꯆꯨꯝꯗꯤ ꯆꯨꯝꯂꯕ꯭ꯔꯥ ꯅꯪꯅ ꯍꯥꯏꯔꯤꯁꯦ?" "ꯑꯁ, ꯆꯨꯝꯃꯦ, ꯀꯩꯗꯧꯔꯒꯦ? ꯏꯆꯦꯒ ꯆꯞ ꯃꯥꯟꯅꯔꯛꯀꯅꯨ ꯏꯃꯥꯁꯨ꯫" "ꯆꯠꯂꯣ, ꯇꯥꯅꯤꯡꯗꯦ, ꯆꯥꯛ ꯊꯣꯡꯉꯨꯁꯣ꯫" "ꯅꯨꯄꯤꯒ ꯅꯨꯄꯥꯒꯒꯤ ꯁꯤꯟꯐꯝꯁꯦ ꯑꯩꯈꯣꯏ ꯏꯃꯨꯡꯁꯤꯗꯗꯤ ꯏꯑꯣꯟ ꯑꯣꯟꯅꯔꯤ꯫" "ꯃꯇꯥꯡ ꯃꯇꯥꯡꯅꯅꯤ ꯏꯕꯨꯡꯉꯣ꯫" "ꯑꯗꯣ ꯏꯃꯥ, ꯅꯃꯧ ꯅꯨꯄꯤ ꯑꯃ ꯌꯦꯡꯁꯜꯂꯁꯤꯔꯣ?" "ꯍꯩ, ꯆꯦꯡꯖꯥꯏꯐꯝꯗꯨꯗꯅꯦ ꯊꯥꯔꯛꯀꯅꯤ ꯉꯁꯤ꯫ ꯆꯠꯂꯣ, ꯆꯠꯂꯣ, ꯆꯥꯛ ꯊꯣꯡꯉꯨꯁꯨ ꯆꯠꯂꯣ꯫" "ꯅꯃꯧ ꯅꯨꯄꯤ ꯄꯥꯝꯗ꯭ꯔꯁꯨ ꯅꯌꯥ ꯅꯨꯄꯥ ꯑꯝꯗꯤ ꯌꯦꯡꯁꯤꯜꯂꯣ ꯏꯃꯥ꯫ ꯅꯆꯥꯅꯨꯄꯤꯁꯦ ꯁꯤꯠꯂꯔꯣꯏꯌꯦ꯫ ꯀ꯭ꯂꯥꯁ 11, 12 ꯇꯝꯃꯤ, ꯁ꯭ꯀꯨꯜꯗꯒꯤ ꯈꯪꯅꯅꯤꯁꯨ ꯂꯩꯇꯦ꯫ ꯀꯣꯂꯦꯖ ꯀꯥꯔꯤ, ꯀꯣꯂꯦꯖꯇꯩ ꯊꯦꯡꯅꯅꯤꯁꯨ ꯂꯩꯇꯦ꯫ ꯑꯣꯏꯔꯔꯣꯏ꯫" "ꯏꯃꯥꯒꯤ ꯅꯥꯎꯕ, ꯅꯪ ꯑꯣꯏꯔꯣꯗꯅ ꯏꯃꯥꯁꯦ꯫ ꯇꯥꯅꯤꯡꯗꯦ, ꯆꯠꯂꯣ, ꯆꯥꯛ ꯊꯣꯡꯉꯨꯁꯨ ꯍꯥꯏꯕꯅꯦ꯫" "ꯑꯁ, ꯄꯦꯜꯂꯦꯍꯦ ꯑꯩꯗꯤ꯫ ꯃꯤꯒꯤ ꯏꯃꯨꯡꯒꯤ ꯅꯨꯄꯥꯗꯤ ꯁꯨꯝꯕꯁꯦ ꯑꯝꯇ ꯇꯧꯅꯗꯕꯅꯦ꯫ ꯑꯩꯈꯣꯏꯒꯤꯅ ꯆꯥꯛ ꯊꯣꯡꯉꯨꯒ, ꯆꯥ ꯂꯣꯜꯂꯨꯒ, ꯀꯣꯐꯤ ꯁꯦꯝꯃꯨꯒ, ꯀꯣꯟꯁꯨ ꯐꯦꯡꯉꯤꯕ, ꯋꯥꯏꯁꯨ ꯇꯩꯕ ꯌꯥꯎꯏ꯫" ꯏꯇꯟ ꯇꯟꯅ ꯅꯥꯎꯕ ꯏꯃꯨꯡ ꯆꯪꯈ꯭ꯔꯦ, ꯃꯨꯔꯨꯝ ꯃꯨꯔꯨꯝ ꯁꯣꯟꯗꯨꯅ꯫ ꯑꯥꯔꯇꯤꯀꯜ ꯑꯗꯨꯅ ꯃꯔꯝ ꯑꯣꯏꯔꯒ ꯂꯩꯅꯥꯗꯗꯤ ꯌꯥꯝꯅ ꯑꯋꯥꯕ, ꯑꯀꯤꯕ ꯑꯃ ꯃꯥꯌꯣꯛꯅꯔꯤ꯫ ꯊꯕꯛ ꯐꯥꯎꯕ ꯆꯠꯍꯟꯗꯦ꯫ ꯑꯁꯣꯛꯄꯗꯨꯁꯨ ꯑꯣꯏꯁꯤꯟꯗꯕꯒ ꯂꯩꯅꯥꯁꯨ ꯆꯠꯇꯕ ꯅꯨꯃꯤꯠ 4ꯅꯤ ꯁꯨꯖꯤꯟꯈ꯭ꯔꯦ꯫ ꯃꯥꯅ ꯃꯊꯧ ꯂꯥꯛꯇꯕꯒꯤ ꯃꯔꯝ ꯀꯅꯥꯗꯁꯨ ꯄꯥꯎ ꯍꯥꯏꯔꯛꯇꯕꯅ ꯈꯪꯗꯦ꯫ ꯅꯨꯃꯤꯠꯇꯨ ꯅꯨꯃꯤꯗꯥꯡ ꯋꯥꯏꯔꯝꯅꯤ꯫ ꯂꯨꯔꯦꯝꯕꯤ, ꯒ꯭ꯔꯦꯁꯤ, ꯗꯦꯅꯤꯌꯦꯜ ꯑꯍꯨꯝꯗꯣ ꯅ꯭ꯌꯨꯁ ꯆꯦꯅꯦꯜ ꯑꯒꯤ ꯃꯊꯧ ꯂꯣꯏꯔꯒ ꯊꯣꯔꯛꯂꯒ ꯑꯆꯥꯄꯣꯠ ꯆꯥꯁꯤ ꯍꯥꯏꯅ ꯁ꯭ꯇ꯭ꯔꯤꯠ ꯀꯦꯐꯦ ꯑꯃꯗ ꯐꯝꯗꯨꯅ ꯋꯥꯔꯤ ꯇꯧꯏ꯫ ꯂꯨꯔꯦꯝꯕꯤꯅ, "ꯃꯥꯒꯤ ꯐꯣꯟ ꯑꯣꯐ ꯂꯩꯔꯤꯁꯦ ꯀꯨꯏꯔꯦ꯫" ꯒ꯭ꯔꯦꯁꯤꯅ, "ꯑꯥꯔꯇꯤꯀꯜꯗꯨꯅ ꯃꯔꯝ ꯑꯣꯏꯔꯒ ꯃꯌꯨꯝꯗꯒꯤ ꯃꯤꯅ ꯉꯥꯡꯕꯤꯔꯖꯥꯠꯂꯣ?" ꯗꯅꯤꯌꯦꯜꯅ, "ꯂꯩꯅꯥꯒꯤ ꯃꯃꯥ ꯃꯄꯥꯁꯦ ꯈꯔꯗꯤ ꯍꯥꯏꯅꯩ ꯃꯌꯥꯝꯅ꯫ ꯇꯥꯔꯝ ꯑꯃꯈꯛ ꯉꯥꯏꯔꯤ ꯚꯣꯠ ꯀꯥꯈꯤꯕꯗꯤ, ꯑꯗꯣ ꯃꯟꯇ꯭ꯔꯤ ꯑꯣꯏꯔꯤꯉꯩꯗꯁꯨ ꯈꯔ ꯉꯝꯕ ꯃꯤ ꯑꯣꯏꯔꯛꯄ ꯃꯥꯜꯂꯤ꯫ ꯃꯅꯨꯡꯒꯤ ꯋꯥꯔꯤꯗꯤ ꯈꯪꯗꯦ꯫" ꯂꯨꯔꯦꯝꯕꯤꯅ, "ꯀ꯭ꯂꯤꯅꯤꯛꯇꯨꯅ ꯂꯧꯇꯨꯅꯔꯒ ꯍꯥꯠꯄꯅꯦ ꯍꯥꯏꯕꯁꯦ ꯃꯌꯦꯛ ꯁꯦꯡꯗꯧꯗꯤ ꯃꯥꯜꯂꯤ, ꯌꯥꯝ ꯆꯤꯡꯅꯩ꯫" ꯒ꯭ꯔꯦꯁꯤ ꯄꯥꯈꯠꯅ, "ꯇꯞꯅ ꯉꯥꯡꯉꯨꯀꯣ, ꯇꯨꯡꯗ ꯂꯦꯞꯄꯤꯅꯕ ꯃꯤ ꯂꯩꯇꯕ ꯑꯩꯈꯣꯏꯗꯤꯅꯦ, ꯖꯔꯅꯦꯂꯤꯁ ꯑꯣꯏꯔꯁꯨ ꯌꯥꯝ ꯀꯤꯖꯩ꯫ ꯁꯛꯇꯤ ꯂꯩꯕ ꯃꯣꯏꯒꯤ ꯋꯥ ꯉꯥꯡꯕꯁꯦ ꯇꯨ ꯇꯨ ꯌꯥꯝ ꯆꯨꯡꯉꯦꯕ꯫" ꯗꯅꯤꯌꯦꯜꯅ, "ꯀꯤꯒꯟꯈ꯭ꯔꯦ, ꯂꯩꯅꯥꯗꯤ ꯃꯥ ꯃꯁꯥꯒꯤ ꯏꯃꯨꯡꯒꯤ ꯋꯥꯅꯤ, ꯃꯥꯅ ꯑꯥꯔꯇꯤꯀꯜꯗ ꯏꯔꯤꯗꯨ꯫" ꯂꯨꯔꯦꯝꯕꯤꯅ, "ꯑꯥꯔꯇꯤꯀꯜꯗꯨꯗ ꯂꯩꯅꯥꯒꯤ ꯃꯤꯡꯗꯤ ꯍꯥꯞꯈꯤꯗꯕꯅꯤ꯫" ꯒ꯭ꯔꯦꯁꯤꯅ, "ꯍꯥꯞꯇ꯭ꯔꯁꯨ ꯃꯃꯤꯠ ꯂꯤꯁꯤꯡ ꯄꯥꯟꯕ ꯃꯤ ꯌꯥꯝ ꯂꯩꯕꯅꯤ꯫" "ꯀꯅꯥꯅꯣ ꯍꯥꯏꯁꯦ ꯃꯃꯤꯠ ꯂꯤꯁꯤꯡ ꯄꯥꯜꯂꯤꯁꯤꯅ?" "ꯀꯔꯣꯝꯗꯒꯤꯅꯣ ꯂꯨꯀꯥꯁꯇꯣ ꯍꯦꯛꯇ ꯄꯥꯏꯁꯤꯜꯂꯛꯏ, ꯃꯁꯤꯃꯁꯨ ꯍꯟꯗꯦ꯫" ꯗꯅꯤꯌꯦꯜꯅ, "ꯅꯪ ꯑꯃꯨꯛ ꯂꯥꯛꯑꯕ, ꯅꯈꯣꯡ ꯑꯇꯦꯛꯄꯗꯨꯒ?" ꯂꯨꯀꯥꯁ ꯎꯕꯗ ꯒ꯭ꯔꯦꯁꯤ ꯃꯨꯔꯨꯝ ꯃꯨꯔꯨꯝ ꯁꯣꯜꯂ ꯃꯃꯥꯏ ꯂꯩꯊꯣꯛꯈ꯭ꯔꯦ꯫ "ꯃꯁꯤ ꯑꯃꯨꯛ ꯂꯥꯛꯑꯦ꯫" ꯂꯨꯀꯥꯁꯅ, "ꯚꯥꯏ, ꯍꯟꯗꯛ ꯃꯔꯛꯁꯦ ꯀꯥꯟꯆꯤ ꯂꯥꯏꯔꯦꯝꯕꯤꯅ ꯏꯁꯥꯁꯦ ꯀꯣꯏꯁꯤꯜꯂꯒ ꯊꯝꯈ꯭ꯔꯕ ꯈꯪꯗꯦ, ꯀꯥꯟꯆꯤꯄꯨꯔꯗ ꯌꯥꯝ ꯆꯠꯅꯤꯡꯉꯤ꯫" ꯗꯅꯤꯌꯦꯜꯅ, "ꯍꯩꯕꯣꯛ ꯆꯤꯡꯗ ꯂꯩꯕꯤ ꯂꯥꯏꯔꯦꯝꯕꯤꯗꯨꯅ ꯀꯧꯔꯖꯥꯠꯂꯣ?" ꯂꯨꯀꯥꯁ ꯌꯥꯝ ꯁꯤꯔꯤꯌꯁ ꯇꯥꯅꯒ ꯍꯥꯏꯔꯛꯏ꯫ "ꯈꯪꯗꯦ ꯚꯥꯏ, ꯍꯩꯕꯣꯛ ꯆꯤꯡꯗꯒꯤ ꯂꯩꯍꯥꯎ ꯑꯃꯇꯪꯗꯤ ꯍꯦꯛꯂꯒ ꯑꯩꯁꯨ ꯑꯩꯒꯤ ꯎꯔꯤꯔꯩꯒꯨꯝꯕꯤꯁꯤꯗ ꯆꯤꯟꯅꯤꯡꯕꯅꯤ ꯂꯩꯍꯥꯎꯗꯣ꯫" ꯋꯥꯗꯨ ꯍꯥꯏꯔꯒ ꯒ꯭ꯔꯦꯁꯤꯔꯣꯝꯗ ꯃꯈꯨꯠꯇꯨꯅ ꯂꯩ ꯆꯤꯟꯕꯒꯤ ꯃꯑꯣꯡꯗ ꯂꯥꯝꯁꯤꯜꯂꯤ꯫ ꯃꯇꯧꯗꯨꯗ ꯒ꯭ꯔꯦꯁꯤꯅ ꯏꯁꯨꯛ ꯁꯨꯛꯈꯩ ꯂꯥꯎꯔꯛꯏ, "ꯀꯔꯤꯅꯣ?" ꯂꯨꯀꯥꯁꯅ, "ꯃꯑꯣꯡꯗꯨꯒꯤ ꯋꯥꯅꯤꯗꯅ꯫ ꯍꯥꯏꯁꯨ ꯍꯥꯏꯕꯅꯤ, ꯃꯤꯡꯗꯨ ꯐꯥꯎꯗꯤ ꯈꯪꯖꯕ ꯌꯥꯕꯅꯤ꯫ ꯑꯩꯅ ꯄꯉꯥꯡ ꯉꯥꯡꯕꯁꯤꯗ ꯑꯩꯁꯤ ꯌꯥꯝ ꯂꯥꯟꯅ ꯎꯔꯕ꯭ꯔꯥ ꯀꯩꯅꯣ?" ꯗꯅꯤꯌꯦꯜꯅ, "ꯅꯪ ꯆꯤꯟꯁꯤꯗꯤꯀꯣ ꯏꯕꯨꯡꯉꯣ, ꯑꯩꯅ ꯑꯗꯨꯝ ꯏꯀꯥꯏꯔꯦ꯫ ꯒ꯭ꯔꯦꯁꯤ, ꯅꯣꯏ ꯁꯥꯎꯔꯤꯅꯤ ꯀꯥꯏꯅ ꯁꯛꯇꯥ ꯑꯁꯤꯒꯤ ꯍꯥꯛꯇꯛꯇ ꯑꯩꯉꯣꯟꯗꯒꯗꯤ ꯀꯧꯗ ꯉꯥꯡꯗꯕ ꯇꯧꯔꯛꯀꯅꯨꯀꯣ꯫" ꯂꯨꯀꯥꯁꯅ, "ꯅꯨꯄꯤꯗ ꯅꯨꯡꯁꯤ ꯄꯥꯝꯃꯤ ꯍꯥꯏꯗꯅ ꯅꯨꯄꯥ ꯃꯁꯦꯟ ꯍꯥꯏꯅꯕ ꯌꯥꯕ꯭ꯔꯣ ꯚꯥꯏ? ꯏꯕꯥꯅꯤ ꯀꯣꯏꯅꯕ ꯌꯥꯕ꯭ꯔꯕ?" ꯗꯅꯤꯌꯦꯜꯅ, "ꯑꯁ, ꯍꯩꯅꯗꯦꯀꯣ꯫" ꯒ꯭ꯔꯦꯁꯤꯅ, "ꯗꯅꯤꯌꯦꯜ, ꯅꯪ ꯅꯃꯥꯟꯅꯕꯁꯦ ꯀꯩ ꯅꯤꯁꯥ ꯆꯥꯒꯦ? ꯑꯁꯨꯛ ꯌꯥꯝ ꯉꯥꯎꯔꯤꯁꯦ?" ꯂꯨꯀꯥꯁꯅ, "ꯁꯝ ꯇꯦꯟꯅ ꯀꯛꯄꯤ ꯅꯪꯅ ꯉꯥꯎꯍꯜꯂꯒ, ꯗꯅꯤꯌꯦꯜ, ꯃꯁꯤ ꯅꯨꯄꯤꯁꯤꯒꯤ ꯃꯃꯤꯡꯁꯦ ꯀꯩ ꯍꯥꯏꯕꯅꯣ ꯍꯥꯏꯕ?" ꯒ꯭ꯔꯦꯁꯤ ꯅꯣꯛꯐꯦꯠ ꯇꯧꯏ, ꯀꯔꯦꯝꯅꯅ, "ꯏꯕꯨꯡꯉꯣ, ꯑꯩꯁꯦ ꯅꯆꯦꯒꯨꯝꯕꯅꯤ꯫ ꯗꯅꯤꯌꯦꯜꯒ ꯑꯩꯒꯁꯦ ꯑꯩꯅ ꯌꯥꯝ ꯊꯤ ꯍꯜꯂꯝꯒꯅꯤ, ꯆꯦꯆꯦꯀꯣ꯫" ꯂꯨꯀꯥꯁꯅ, "ꯆꯦꯆꯦ, ꯍꯣꯏꯅꯦ, ꯀꯧꯒꯦꯅꯦ ꯑꯗꯣ ꯃꯤꯡꯗꯣ꯫" "GS꯫" ꯂꯨꯀꯥꯁꯅ, "GS, general ꯁꯦꯀ꯭ꯔꯦꯇꯔꯤꯔꯣ ꯍꯥꯏꯁꯦ? ꯀꯩ ꯌꯨꯅꯤꯌꯟꯒꯤ?" "GS ꯍꯥꯏꯕꯗꯤ ꯒ꯭ꯔꯦꯁꯤ ꯁꯥꯄꯝ꯫" "ꯏꯍꯦ, ꯏꯍꯦ, ꯑꯩꯒꯤꯅ LM ꯍꯥꯏꯕꯗꯤ ꯂꯨꯀꯥꯁ ꯃꯉꯥꯡ꯫ ꯀꯣꯄꯤ ꯐꯥꯎꯗꯤ ꯊꯨꯏꯅꯦ꯫" ꯂꯨꯔꯦꯝꯕꯤꯅ, "ꯃꯉꯥꯡꯁꯦ ꯃꯣꯏꯊꯦꯝ ꯌꯥꯝ ꯍꯩ ꯍꯥꯏꯕꯅꯤ꯫ ꯃꯉꯥꯡꯒꯤ ꯃꯣꯏꯊꯦꯝꯗ ꯁꯥꯄꯝ ꯆꯅꯨꯁꯦ ꯀꯦꯟꯕ ꯍꯧꯔꯕꯣ?" "ꯇꯥꯅꯤꯡꯗꯦ꯫ ꯁꯛꯇꯥꯁꯤꯗ ꯑꯩꯅ ꯌꯥꯕꯤꯗꯧ ꯅꯠꯇꯦ꯫" ꯂꯨꯀꯥꯁꯅ, "ꯌꯥꯗ꯭ꯔꯁꯨ ꯂꯧꯔꯦ, ꯏꯂꯧꯗ ꯂꯧꯔꯦ꯫ ꯅꯪꯁꯦ ꯑꯩꯒ ꯌꯥꯝ ꯆꯥꯟꯅꯩ꯫" ꯒ꯭ꯔꯦꯁꯤ ꯃꯃꯥꯡꯗ ꯊꯝꯂꯤꯕ ꯀꯞꯇꯣ ꯇꯥꯞ ꯄꯥꯏꯈꯠꯂꯤ꯫ "ꯅꯃꯥꯏꯗꯨꯗ ꯆꯥ ꯑꯁꯥꯕꯁꯦ ꯍꯩꯖꯤꯜꯂꯛꯀꯅꯤ ꯉꯁꯤ꯫" "ꯍꯩꯖꯤꯜꯂꯁꯨ ꯑꯁꯥꯕꯗꯨꯅ ꯄꯣꯛꯑꯁꯨꯅꯦ, ꯅꯪꯅꯕꯨ ꯑꯩꯅ ꯅꯨꯡꯁꯤ ꯄꯥꯝꯃꯤ ꯍꯥꯏꯕꯁꯤꯗ ꯌꯥꯅꯤ ꯍꯥꯏꯔꯗꯤ ꯀꯩꯁꯨ ꯀꯥꯏꯗꯦ꯫" "ꯌꯥꯝ ꯋꯥꯏꯌꯦ꯫ ꯏꯅꯔꯖꯤ ꯕꯨꯁꯇꯔ ꯑꯝꯇ ꯀꯥꯞꯁꯤꯜꯂꯛꯎꯔꯣ?" ꯒ꯭ꯔꯦꯁꯤꯅ, "ꯍꯩ, ꯃꯍꯥ ꯄꯥꯄꯤ ꯃꯆꯥ!" ꯐꯨꯛ ꯍꯧꯒꯠꯂꯛꯏ ꯒ꯭ꯔꯦꯁꯤ ꯁꯥꯎꯗꯨꯅ꯫ ꯂꯦꯞꯈꯠꯂꯛꯄꯗꯨꯗ ꯎꯔꯦ ꯔꯤꯁꯤ ꯆꯪꯉꯛꯄꯗꯣ꯫ ꯆꯨꯝꯗ꯭ꯔꯤꯡ ꯂꯥꯛꯏ ꯃꯌꯥꯝ ꯐꯝꯂꯤꯕꯗꯨꯒꯤ ꯃꯅꯥꯛꯇ꯫ ꯃꯌꯥꯝꯗꯣ ꯂꯣꯏꯅ ꯍꯧꯒꯠꯅꯩ꯫ ꯂꯨꯀꯥꯁꯁꯨ ꯒ꯭ꯌꯥꯟ ꯏꯉꯥꯎ ꯉꯥꯎꯅ ꯍꯧꯒꯠꯂꯤ꯫ ꯗꯅꯤꯌꯦꯜꯅ, "ꯁꯥꯔ꯫" ꯔꯤꯁꯤ ꯃꯥꯅ ꯍꯥꯏꯅꯤꯡꯂꯤꯕ ꯋꯥꯗꯣ ꯍꯦꯛ ꯍꯥꯏꯕꯁꯨ ꯈꯤꯇꯪ ꯈꯧꯇꯛ ꯆꯥꯏ꯫ ꯑꯗꯨꯕꯨ ꯍꯪꯂꯛꯏ, "107ꯅ ꯑꯣꯐꯤꯁ ꯂꯥꯛꯇꯕꯒꯤ ꯔꯤꯖꯟ ꯈꯪꯕ꯭ꯔꯥ?" ꯂꯩꯅꯥꯕꯨꯅꯤ ꯈꯪꯉꯤ, ꯑꯗꯨꯕꯨ ꯑꯍꯨꯝꯗꯣ ꯈꯨꯝꯗꯦ꯫ ꯁꯛꯐꯝꯗꯨ ꯌꯥꯝꯅ ꯁꯥꯎꯕ ꯃꯥꯟꯕꯗꯨꯗ ꯂꯩꯅꯥꯒꯤꯗꯃꯛ ꯋꯥꯏ ꯑꯍꯨꯝꯗꯣ꯫ ꯔꯤꯁꯤ ꯑꯍꯨꯝꯗꯨꯗ ꯑꯃꯃꯝꯇ ꯑꯣꯏꯅ ꯃꯥꯒꯤ ꯑꯈꯥꯕ ꯃꯤꯠꯇꯨꯅ ꯌꯦꯡꯂꯒ ꯑꯃꯨꯛꯁꯨ ꯍꯪꯉꯤ, "ꯑꯩꯅ ꯍꯪꯉꯤꯁꯦ ꯅꯈꯣꯏꯗꯅꯤ꯫" ꯂꯨꯔꯦꯝꯕꯤꯅ, "ꯈꯪꯗꯦ ꯁꯥꯔ, ꯃꯥꯒꯤ ꯐꯣꯟꯁꯨ ꯑꯣꯐ ꯑꯗꯨꯝ ꯂꯩ꯫" ꯃꯈꯥ ꯇꯥꯕ ꯋꯥꯍꯪ ꯍꯪꯂꯝꯗꯦ, ꯆꯠꯈ꯭ꯔꯦ ꯅꯥꯄꯜ ꯆꯥꯎꯕ ꯅꯨꯄꯥꯗꯣ꯫ ꯂꯩꯍꯧꯔꯤꯕ ꯑꯍꯨꯝꯗꯨ ꯁꯣꯔ ꯍꯣꯟꯗꯣꯛꯏ꯫ ꯂꯨꯀꯥꯁꯅ, "ꯅꯣꯏ ꯃꯀꯣꯛꯁꯤꯗꯤ ꯃꯁꯛ ꯌꯥꯝ ꯐꯖꯩꯅ, ꯃꯁꯥꯒꯁꯤ ꯈꯨꯐ ꯑꯃꯅꯤꯅꯦ꯫" ꯂꯦꯞꯂꯤꯕ ꯑꯍꯨꯝꯗꯣ ꯂꯨꯀꯥꯁꯇ ꯃꯤꯠꯌꯦꯡ ꯈꯪꯊꯝ ꯊꯝꯃꯤ ꯋꯥꯇꯥꯗꯨꯗ꯫ ꯗꯅꯤꯌꯦꯜꯅ, "ꯀꯤꯕꯨ ꯀꯤꯁꯜꯂꯛꯑꯦ ꯏꯕꯨꯡꯉꯣ ꯅꯪ꯫" "ꯑꯁ, ꯂꯩꯅꯥꯗꯣ ꯑꯃꯨꯛ ꯆꯩꯕꯤꯗꯅ ꯒ꯭ꯔꯦꯁꯤ, ꯀꯣꯜ ꯑꯝꯇ ꯇꯧꯅꯦ, ꯆꯠꯄ꯭ꯔꯥ ꯌꯦꯡꯉꯨ꯫ ꯃꯥꯁꯨ ꯄꯥꯎ ꯑꯝꯗꯤ ꯍꯣꯗꯣꯔꯛꯄ ꯌꯥꯕꯅꯤ꯫" ꯃꯃꯥꯟꯅꯕꯤ ꯑꯅꯤꯗꯣ ꯄꯉꯥꯡ ꯉꯥꯡꯖꯕꯒꯤ ꯋꯥꯅꯤ, ꯄꯥꯈꯠꯂꯦ ꯊꯦꯡꯅ ꯆꯠꯈ꯭ꯔꯤꯕ ꯔꯤꯁꯤꯒꯤ ꯃꯇꯧꯗ꯫ ꯌꯥꯆꯪꯂꯛꯄꯗꯨꯗ ꯂꯩꯅꯥ ꯂꯥꯏꯙꯨꯞ ꯀꯠꯅꯕꯒꯤ ꯂꯥꯏꯁꯪꯗꯣ ꯋꯥꯏ ꯇꯩꯔꯤ꯫ ꯍꯜꯂꯛꯇ꯭ꯔꯤ ꯀꯅꯥꯁꯨ ꯌꯨꯝꯗꯒꯤ ꯃꯤꯑꯣꯏ꯫ ꯑꯈꯝꯒ ꯃꯈꯣꯏ ꯑꯅꯤꯇꯅꯤ ꯂꯩꯔꯤꯕ꯫ ꯃꯝꯂꯤ ꯃꯝꯂꯤ ꯇꯧꯔꯛꯂꯕꯅꯤ ꯃꯇꯝꯗꯣ꯫ ꯒꯦꯠꯇ ꯁꯦꯀ꯭ꯌꯨꯔꯤꯇꯤ ꯈꯔ ꯂꯩꯕꯗꯨꯁꯨ ꯉꯁꯤꯗꯤ ꯂꯩꯇꯕ ꯇꯥꯟꯖꯥ ꯑꯣꯏ꯫ ꯀꯣꯛ ꯀꯣꯛ ꯍꯥꯏꯅ ꯑꯅꯤꯔꯛ ꯑꯍꯨꯝꯂꯛ ꯊꯤꯜꯂꯛꯄꯗꯣ ꯂꯩꯅꯥ ꯇꯥꯏ꯫ ꯋꯥꯏ ꯇꯩꯕꯗꯨ ꯂꯣꯏꯁꯤꯜꯂꯒ ꯀꯅꯥꯅꯣ ꯈꯟꯅ ꯊꯣꯔꯛꯇꯨꯅ ꯒꯦꯠꯇꯣ ꯈꯪꯍꯥꯡ ꯍꯥꯡꯗꯣꯛꯏ꯫ ꯂꯦꯞꯂꯝꯃꯤ ꯔꯤꯁꯤ ꯃꯤꯠꯆꯥꯟꯅꯩ ꯑꯅꯤꯗꯣ꯫ ꯅꯨꯄꯥ ꯃꯥꯁꯨ ꯃꯨꯟꯅ ꯌꯦꯡꯉꯤ꯫ ꯐꯅ ꯀꯨꯏꯅ ꯋꯥ ꯉꯥꯡꯅꯗꯦ ꯑꯅꯤꯗꯣ꯫ ꯂꯩꯅꯥꯁꯨ ꯀꯔꯤ ꯍꯥꯏꯔꯛꯄ ꯈꯟꯅ ꯉꯥꯏꯗꯨꯅ ꯂꯩꯔꯤ꯫ ꯈꯣꯡꯐꯝꯗꯣ ꯑꯅꯤꯔꯛ ꯆꯪꯁꯤꯜꯂꯛꯇꯨꯅ ꯔꯤꯁꯤ ꯂꯩꯅꯥꯗ ꯌꯦꯡꯗꯨꯅ ꯇꯞꯅ ꯍꯥꯏꯔꯛꯏ, "ꯅꯨꯃꯤꯠ 4ꯅꯤꯈꯛꯅꯤ ꯍꯥꯏꯔꯛꯄ ꯌꯥꯏ ꯅꯪꯅꯗꯤ, ꯑꯗꯨꯕꯨ 4ꯅꯤꯁꯦ ꯑꯩꯉꯣꯟꯗꯗꯤ ꯌꯥꯝꯅ ꯀꯨꯏꯕ ꯃꯇꯝꯅꯤ꯫" ꯇꯦꯟꯇꯛꯄ ꯋꯥꯍꯩꯗꯨꯒꯤ ꯃꯌꯦꯛ ꯁꯦꯡꯕ ꯑꯥꯔꯊꯁꯦ ꯂꯩꯅꯥ ꯂꯧꯁꯤꯟꯕ ꯍꯩꯇꯦ꯫ ꯔꯤꯁꯤꯗ ꯐꯜꯂꯞ ꯌꯦꯡꯂꯛꯏ꯫ ꯅꯨꯄꯥ ꯃꯥꯒꯤ ꯃꯤꯠꯃꯥꯡꯗ ꯅꯛꯂꯞ ꯂꯦꯞꯂꯤꯕ ꯅꯨꯄꯤꯁꯤꯒꯤ ꯃꯃꯥꯏꯗꯨ ꯎꯕꯗ ꯈꯖꯤꯛ ꯋꯥꯏ꯫ ꯃꯔꯝꯗꯤ ꯅꯨꯄꯥ ꯃꯥꯅ ꯀꯥ ꯍꯦꯟꯅ ꯋꯥꯡꯕ ꯍꯦꯟꯈꯤꯕꯅ꯫ ꯋꯥꯡꯕ ꯃꯥꯟꯅꯅꯕ ꯍꯥꯏꯗꯨꯅ ꯑꯋꯥꯡꯕ ꯃꯈ꯭ꯋꯥꯡꯗꯣ ꯀꯣꯟꯊꯔꯛꯏ ꯔꯤꯁꯤ꯫ ꯑꯗꯨꯒ ꯑꯃꯨꯛꯁꯨ ꯃꯈꯥ ꯇꯥꯏ, "ꯑꯩꯅ ꯍꯥꯏꯔꯤꯁꯦ ꯇꯥꯕ꯭ꯔꯥ?" ꯅꯣꯟꯊꯔꯛꯄꯗꯨꯅ ꯍꯟꯗꯛꯇꯤ ꯅꯨꯄꯥꯗꯨꯒꯤ ꯃꯤꯠ ꯑꯅꯤꯗꯣ ꯂꯩꯅꯥ ꯃꯥꯒꯤ ꯃꯤꯠ ꯑꯅꯤꯅ ꯃꯄꯥ ꯆꯞ ꯆꯥꯅ ꯎꯔꯦ꯫ ꯍꯥꯏꯔꯛꯂꯤꯕ ꯋꯥꯍꯩꯗꯨꯅꯁꯨ ꯃꯔꯝ ꯑꯣꯏꯔꯒ ꯅꯨꯄꯥ ꯃꯥꯒꯤ ꯃꯤꯠ ꯑꯅꯤꯗꯨꯅ ꯂꯩꯅꯥ ꯇꯒꯨꯞ ꯇꯒꯨꯞ ꯌꯦꯡꯂꯨꯔꯦ ꯃꯤꯠꯆꯥꯟꯅꯗꯨꯅ꯫